ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯒꯧꯔꯁ꯭ꯌꯥꯝ ꯍꯥꯎꯕꯤꯖꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯀꯅꯥ ꯀꯅꯥ ꯂꯩꯒꯦ? ꯑꯩꯕꯨ ꯑꯝꯇ ꯀꯟꯕꯤꯌꯨ꯫ ꯀꯅꯥ ꯀꯅꯥ ꯂꯩꯒꯦ? ꯑꯩ ꯁꯤꯕ ꯇꯥꯔꯦ꯫ ꯑꯩꯕꯨ ꯑꯝꯇ ꯀꯟꯕꯤꯌꯨ꯫ ꯑꯩ ꯏꯁꯤꯡꯗ ꯇꯥꯔꯦ꯫ ꯑꯝꯇ ꯀꯟꯕꯤꯌꯨ꯫ ꯑꯣ, ꯃꯤ ꯈꯔꯗꯤ ꯂꯥꯛꯄ ꯎꯔꯦ꯫ ꯈꯨꯔꯥ, ꯏꯅꯦ, ꯑꯩꯕꯨ ꯑꯝꯇ ꯀꯟꯕꯤꯌꯨ꯫ ꯑꯩ ꯁꯤꯕ ꯇꯥꯔꯦ꯫ ꯑꯁꯨꯝꯅ ꯆꯥꯎꯕ ꯄꯪꯂꯥꯎꯗ ꯂꯥꯎꯔꯛꯏ꯫ ꯃꯥꯅ ꯂꯥꯎꯕꯁꯤ ꯑꯍꯤꯡ ꯑꯣꯏꯕꯅꯤꯅ ꯃꯤ ꯂꯣꯏꯅ ꯇꯨꯝꯊꯈꯤꯕ ꯃꯇꯝ ꯑꯣꯏꯕꯅ ꯀꯅꯥꯁꯨ ꯇꯥꯗ꯭ꯔꯦ꯫ ꯁꯨꯝ ꯂꯥꯎꯕ ꯍꯦꯟꯃꯜꯂꯛꯄꯗꯒꯤ ꯈꯥꯕ ꯍꯥꯏꯐꯦꯠ ꯍꯥꯏꯐꯦꯠ ꯇꯥꯔꯛꯏ꯫ "ꯀꯅꯥꯅꯣ ꯑꯍꯤꯡꯁꯤꯗ ꯄꯪꯂꯥꯎꯗ ꯂꯥꯎꯔꯤꯁꯤꯕꯣ?" ꯑꯁꯤ ꯍꯥꯏꯗꯨꯅ ꯈꯥꯕ ꯁꯨꯝ ꯇꯥꯔꯝꯃꯤ꯫ "ꯍꯩ, ꯂꯥꯎꯔꯤꯁꯤꯗꯤ ꯑꯩꯈꯣꯏ ꯏꯃꯨꯡꯗꯅꯤ, ꯑꯩꯈꯣꯏ ꯏꯕꯦꯝꯃ ꯅꯠꯇ꯭ꯔꯅꯦ?" ꯑꯁꯤ ꯍꯥꯏꯗꯨꯅ ꯆꯥꯎꯕꯅ ꯇꯨꯝꯂꯤꯕ ꯀꯥꯗꯨ ꯆꯪꯂꯛꯇꯨꯅ ꯌꯦꯡꯕꯗꯗꯤ ꯆꯥꯎꯕꯅ ꯂꯥꯎꯕ ꯑꯣꯏꯔꯝꯃꯤ꯫ "ꯀꯩꯅꯣ ꯃꯁꯤꯅ ꯄꯪꯂꯥꯎꯗ ꯂꯥꯎꯔꯤꯁꯤꯅ? ꯑꯩ, ꯕꯦꯝꯃ, ꯆꯥꯎꯕꯧ, ꯆꯥꯎꯕ!" ꯍꯥꯏꯗꯅ ꯃꯁꯥ ꯅꯣꯝꯂꯒ ꯇꯨꯝꯂꯤꯕꯗꯨ ꯍꯧꯗꯣꯛꯄꯤꯔꯦ꯫ "ꯍꯥ, ꯀꯩꯗꯧꯔꯒꯦ ꯇꯥꯆꯧ? ꯀꯩꯗꯧꯔꯒꯦ?" ꯑꯁꯤ ꯍꯥꯏꯗꯨꯅ ꯆꯥꯎꯕ ꯐꯠ ꯍꯧꯒꯠꯂꯛꯏ꯫ "ꯍꯦꯔꯥ, ꯃꯁꯤꯅ ꯇꯧꯕꯁꯤꯃ ꯀꯩꯅꯣ? ꯅꯪꯅ ꯑꯍꯤꯡꯁꯤꯗ ꯄꯪꯂꯥꯎꯗ ꯂꯥꯎꯔꯤꯗꯨꯕꯨ ꯍꯥ? ꯉꯥꯎꯔꯕ꯭ꯔꯕ ꯅꯪ?" ꯆꯥꯎꯕ ꯃꯁꯥꯗ ꯍꯨꯃꯥꯡꯅ ꯄꯨꯝꯂꯨꯞ ꯂꯨꯞꯄꯤ꯫ "ꯇꯥꯆꯧ, ꯑꯩ ꯏꯁꯥꯁꯦ ꯌꯥꯝ ꯋꯥꯔꯦ꯫" "ꯅꯁꯥꯗꯣ ꯍꯨꯃꯥꯡꯅ ꯂꯣꯏꯔꯦ꯫ ꯍꯨꯃꯥꯡꯗꯣ ꯇꯩꯊꯣꯛ꯫ ꯅꯠꯇꯦ, ꯅꯪꯕꯨ ꯀꯩꯗꯧꯔꯒꯦꯕ?" ꯇꯁꯦꯡꯅ ꯆꯥꯎꯕ ꯃꯪꯂꯥꯛꯅꯕ ꯍꯥꯏꯕꯗꯨꯅꯤ꯫ "ꯇꯥꯆꯧ, ꯑꯩꯒꯤ ꯃꯪꯗ ꯑꯩꯁꯦ ꯏꯁꯤꯡꯗ ꯇꯥꯔꯝꯃꯤ꯫ ꯑꯗꯨꯗ ꯀꯅꯥꯝꯇ ꯀꯟꯕꯤꯅꯕ ꯂꯩꯇꯗꯅ ꯀꯟꯕꯤꯌꯨ ꯍꯥꯏꯗꯅ ꯂꯥꯎꯕꯅꯤ꯫ ꯑꯩ ꯌꯥꯝ ꯋꯥꯔꯦ ꯇꯥꯆꯧ꯫" "ꯏꯆꯦ, ꯏꯁꯤꯡꯁꯤ ꯊꯛꯆꯤꯜꯂꯨ꯫ ꯀꯩꯁꯨ ꯇꯧꯔꯣꯏꯁꯦ, ꯀꯩꯝꯇ ꯈꯜꯂꯨꯅꯨ꯫ ꯑꯗꯨꯒ ꯒ꯭ꯌꯥꯟ ꯇꯥꯅ ꯄꯣꯊꯥꯔꯣꯀꯣ꯫" ꯑꯁꯤ ꯍꯥꯏꯔꯝꯂꯒ ꯈꯥꯕ ꯆꯠꯈ꯭ꯔꯦ꯫ "ꯑꯁ, ꯁꯤꯔꯝꯅꯤꯗ, ꯀꯌꯥꯗ ꯋꯥꯔꯕꯅꯣ꯫ ꯑꯩ ꯇꯨꯝꯕ ꯀꯤꯔꯦ꯫ ꯇꯨꯝꯕꯒ ꯌꯥꯗꯧ ꯃꯥꯟꯗ꯭ꯔꯦ꯫ ꯀꯩ ꯃꯪꯅꯣ ꯁꯤꯕꯣ?" ꯑꯁꯨꯝꯅ ꯆꯥꯎꯕ ꯐꯝꯂꯒ ꯑꯍꯤꯡꯗꯨꯃ ꯂꯦꯟꯈꯤ꯫ ꯆꯥꯎꯕ ꯈꯥꯕꯅ ꯂꯨꯅ ꯇꯧꯖꯕꯤ ꯑꯃꯠꯇ ꯉꯥꯏꯔꯕꯤ ꯃꯆꯜꯅꯤ꯫ ꯃꯣꯏ ꯑꯅꯤꯒꯤꯅꯤ ꯍꯥꯏꯕꯗ ꯀꯅꯥꯁꯨ ꯂꯩꯇꯦ꯫ ꯃꯆꯤꯟ ꯃꯧꯄ꯭ꯋꯥꯗ ꯂꯩꯕꯅꯤ꯫ ꯃꯃꯥ ꯃꯄꯥ ꯂꯩꯈꯤꯗ꯭ꯔꯦ꯫ ꯆꯥꯎꯕꯗ ꯀꯅꯥꯅꯁꯨ ꯃꯤꯠꯌꯦꯡ ꯀꯥꯔꯟ ꯆꯟꯕ ꯎꯁꯤꯠꯇꯕ ꯌꯥꯕ ꯅꯠꯇꯦ꯫ ꯈꯥꯕꯅ ꯐꯩꯒꯥꯛ ꯐꯩꯅ ꯉꯥꯛꯇꯨꯅ ꯊꯝꯂꯤꯕꯅꯤ꯫ ꯄꯤꯁꯛ ꯄꯤꯛꯂꯤꯉꯩꯗꯒꯤ ꯃꯃꯥ ꯃꯄꯥꯅ ꯍꯨꯟꯗꯣꯛꯂꯝꯕꯅꯤ꯫ ꯃꯇꯝꯗꯨꯗꯒꯤ ꯈꯥꯕꯅ ꯆꯥꯎꯕꯕꯨ ꯀꯨꯞꯁꯦꯟ ꯁꯦꯟꯅꯗꯨꯅ ꯂꯥꯛꯄꯅꯤ꯫ ꯌꯨꯝꯗꯒꯤ ꯃꯄꯥꯜ ꯀꯌꯥ ꯊꯣꯛꯍꯟꯗꯦ, ꯃꯃꯥꯟꯅꯕꯤ ꯐꯥꯎꯕ ꯅꯤꯡꯊꯤ ꯅꯨꯡꯉꯥꯏꯅ ꯇꯤꯟꯅꯍꯟꯕ ꯅꯠꯇꯦ꯫ ꯍꯧꯖꯤꯛ ꯄꯥꯈꯪ ꯂꯩꯁꯥ ꯐꯥꯔꯕꯁꯤ ꯐꯥꯎꯕ ꯉꯥꯛꯇ ꯎꯅꯗꯕꯗ ꯀꯣꯏꯊꯤ ꯊꯤꯔꯤꯕꯅꯤ꯫ ꯊꯔꯣ, ꯏꯇꯥ ꯆꯥꯎꯕ ꯍꯣꯏꯗ ꯆꯠꯂꯨꯁꯤ꯫ ꯀꯩꯗꯧꯕ ꯆꯠꯇꯣꯏꯕ? ꯁꯤꯡꯖꯨ ꯆꯥꯔꯨꯁꯤ꯫ ꯆꯠꯄꯕꯨꯗꯤ ꯌꯥꯏ ꯍꯥꯏꯕꯕꯨ ꯃꯣꯏꯒꯤ ꯃꯕꯨꯡꯗꯣ ꯂꯩꯔꯝꯗꯧ ꯃꯥꯜꯂꯤꯅꯦ꯫ ꯑꯩꯗꯤ ꯃꯗꯨꯒꯤ ꯅꯨꯄꯥꯗꯣ ꯌꯥꯝ ꯍꯩꯅꯗꯦ꯫ ꯑꯗꯨꯕꯨꯗꯤ ꯑꯩꯁꯨꯅꯤꯗ, ꯃꯥꯕꯨ ꯍꯩꯅꯕ ꯃꯤ ꯑꯝꯇ ꯂꯩꯔꯝꯃꯣꯏ꯫ ꯃꯆꯟꯅꯨꯄꯤ ꯂꯩꯁꯥꯕꯤ ꯐꯥꯔꯕꯗꯨꯕꯨ ꯃꯥꯅ ꯍꯦꯛ ꯌꯦꯡꯁꯤꯟꯕꯗ ꯆꯥꯎꯕꯗꯣ ꯁꯣꯔ ꯍꯣꯟꯕ ꯐꯥꯎꯕ ꯁꯪꯗꯦ ꯍꯥꯏꯗꯨꯅ ꯇꯧꯔꯤꯗꯣ꯫ ꯑꯗꯨꯅꯦꯕ, ꯃꯥꯒꯤ ꯃꯑꯣꯡꯗꯨꯗꯤ ꯇꯤꯟꯅꯒꯗꯕ ꯐꯥꯎꯕ ꯇꯜꯂꯦꯕ꯫ ꯏꯇꯥ ꯆꯥꯎꯕꯗꯣ ꯌꯥꯝꯅꯗꯤ ꯅꯨꯡꯁꯤꯕ, ꯑꯗꯨꯗ ꯃꯕꯨꯡꯗꯨꯒꯤ ꯈꯟꯕꯗ ꯍꯧꯒꯗꯕ ꯐꯥꯎꯕ ꯇꯜꯂꯦ꯫ ꯐꯔꯦꯁꯦ, ꯑꯗꯨ ꯈꯜꯂꯨꯔꯅꯨ꯫ ꯏꯇꯥꯒꯤ ꯈꯜꯂꯒ ꯆꯠꯂꯨꯔꯁꯤ꯫ ꯅꯨꯡꯉꯥꯏꯇꯦꯕ꯫ ꯃꯕꯨꯡꯅ ꯀꯅꯥꯝꯇ ꯇꯤꯟꯅꯍꯟꯗ꯭ꯔꯕꯅꯤꯅ ꯃꯇꯣꯝꯇ ꯇꯨꯄꯛ ꯇꯨꯄꯥꯏ ꯆꯟꯅ ꯂꯩꯕꯗꯣ ꯅꯨꯡꯉꯥꯏꯇꯦ꯫ ꯑꯁꯨꯝꯅ ꯃꯣꯏ ꯑꯅꯤ ꯆꯥꯎꯕꯒꯤꯗ ꯂꯥꯛꯂꯝꯃꯤ꯫ ꯍꯩꯃꯥ, ꯊꯔꯣ, ꯂꯥꯏꯖꯥ, ꯅꯣꯏꯅꯤ ꯂꯥꯛꯏꯔꯣ? ꯂꯥꯛꯑꯣ ꯆꯪꯉꯣ꯫ ꯂꯥꯏꯖꯥꯅ, ꯏꯕꯦꯝꯃ, ꯅꯣꯏ ꯇꯥꯆꯧ ꯂꯩꯇ꯭ꯔꯣ? ꯂꯩꯇꯤꯌꯦ, ꯀꯩꯗꯧꯔꯒꯦ? ꯑꯅꯤꯗꯨ ꯁꯨꯔ ꯁꯥꯡꯅ ꯍꯣꯟꯗꯣꯛꯂꯒ ꯊꯔꯣꯅ, ꯑꯁ, ꯋꯥꯈꯜꯁꯦ ꯅꯦ ꯇꯥꯏ꯫ ꯂꯥꯏꯖꯥꯅ, ꯅꯣꯏ ꯇꯥꯆꯧ ꯂꯩꯔꯝꯗꯕ ꯍꯥꯏꯗꯅ ꯏꯕꯥꯅꯤ ꯈꯠꯅ ꯈꯠꯅꯅ ꯂꯥꯛꯏꯕꯅꯤ ꯈꯪꯉꯕꯣ? ꯑꯩꯈꯣꯏ ꯇꯥꯆꯧ ꯂꯩꯔꯒ ꯀꯩꯗꯧꯔꯒꯦ ꯍꯥꯏꯁꯤꯕꯣ? ꯊꯔꯣꯅ, ꯏꯁ, ꯀꯩꯗꯧꯔꯒꯦꯅꯦ? ꯑꯣ ꯏꯕꯦꯝꯃ, ꯅꯣꯏ ꯇꯥꯆꯧꯗꯨꯅꯤ ꯃꯌꯥꯝꯅ ꯇꯟꯅꯔꯤꯁꯦ ꯈꯪꯉꯕ? ꯏꯁ, ꯍꯧꯖꯤꯛꯄꯨ ꯂꯩꯁꯥꯕꯤ ꯐꯥꯔꯀꯥꯟꯁꯤꯗ ꯆꯦꯛꯁꯤꯜꯂꯤꯅꯤ ꯀꯥꯏꯅ ꯇꯧꯔꯤꯗꯣ꯫ ꯑꯗꯨꯅ ꯂꯥꯛꯄ ꯇꯜꯂꯦ ꯍꯥꯏꯕ꯫ ꯑꯗꯨꯕꯨꯗꯤ ꯄꯤꯁꯛ ꯄꯤꯛꯂꯤꯉꯩꯗꯒꯤꯁꯨ ꯑꯗꯨꯝ ꯇꯧꯔꯛꯂꯕꯅꯤ, ꯃꯥꯒꯤ ꯍꯩꯅꯕꯤꯅꯤ꯫ ꯅꯣꯏ ꯇꯥꯆꯧꯅ ꯇꯧꯔꯤꯗꯣ ꯌꯥꯝꯅꯕꯨꯗꯤ ꯐꯩ ꯍꯥꯏꯕꯕꯨ, ꯃꯥ ꯅꯪ ꯁꯦꯟꯅꯔꯤꯉꯩꯗ ꯅꯨꯄꯤ ꯊꯤꯕ ꯈꯪꯉꯔꯣꯏ꯫ ꯑꯗꯨꯒ ꯅꯪꯁꯨꯅꯤ꯫ ꯑꯦ, ꯑꯩ ꯀꯩꯗꯧꯔꯒꯦ ꯍꯥꯏꯁꯤꯕꯣ? ꯑꯣ, ꯅꯪꯁꯨꯅꯦ, ꯅꯌꯨꯝ ꯄꯥꯟꯕ ꯈꯪꯂꯔꯣꯏ ꯍꯥꯏꯕ꯫ ꯀꯅꯥꯅꯕꯨ ꯅꯣꯏꯒꯤ ꯊꯣꯡꯒꯥꯜꯁꯤꯗ ꯀꯅꯥꯝꯇ ꯂꯦꯞꯄ ꯌꯥꯗꯦ꯫ ꯃꯥꯅ ꯇꯥꯟꯈꯤꯕꯁꯤꯅ, ꯇꯥꯟꯈꯤꯕꯁꯤꯅ꯫ ꯑꯁꯤ ꯍꯥꯏꯔꯒ ꯑꯍꯨꯝꯗꯨ ꯄꯨꯟꯅ ꯅꯣꯛꯃꯤꯟꯅꯩ꯫ ꯊꯔꯣꯅ ꯃꯈꯥ ꯇꯥꯔꯛꯏ꯫ ꯃꯃꯤꯡꯅꯒ ꯈꯥꯕ ꯀꯧꯁꯤꯜꯂꯦ꯫ ꯃꯤꯅ ꯈꯥꯔꯦ ꯈꯥꯔꯦ ꯍꯥꯏꯅꯔꯕꯅꯤ, ꯈꯪꯉꯕ? ꯅꯪꯁꯨ ꯈꯔ ꯍꯥꯏꯌꯨ꯫ ꯑꯦ, ꯀꯩ ꯍꯥꯏꯗꯣꯏꯕ ꯑꯩꯗꯤ? ꯇꯥꯆꯧ, ꯑꯩꯁꯦ ꯂꯩꯁꯥꯕꯤ ꯐꯥꯔꯕꯅꯤ, ꯑꯗꯨꯅ ꯇꯥꯆꯧ ꯀꯤꯗꯅ ꯄꯥꯈꯪ ꯑꯝꯇ ꯂꯥꯛꯇ꯭ꯔꯤ, ꯁꯨꯃꯥꯏꯅ ꯍꯥꯏꯌꯣꯕ꯫ ꯑꯁ, ꯅꯪꯒꯤ ꯋꯥꯁꯤꯗꯤ꯫ ꯑꯍꯨꯝꯗꯨ ꯑꯃꯨꯛꯀꯁꯨ ꯋꯥ ꯂꯥꯎꯅ ꯅꯣꯛꯏ꯫ ꯂꯥꯏꯖꯥꯅ, ꯑꯗꯨꯃꯥꯏꯅ ꯍꯥꯏꯕ ꯇꯜꯂꯒ ꯁꯨꯃꯥꯏꯅ ꯍꯥꯏꯗꯨꯅ ꯌꯦꯡꯉꯨ꯫ ꯀꯃꯥꯏꯅ? ꯇꯥꯆꯧ, ꯌꯨꯝꯁꯤꯗ ꯏꯕꯥꯅꯤ ꯈꯛꯇ ꯂꯩꯕꯁꯦ ꯅꯨꯡꯉꯥꯏꯇ꯭ꯔꯦ꯫ ꯇꯥꯆꯧꯁꯨ ꯄꯥꯈꯪꯐꯝ ꯍꯥꯏꯗꯣꯛꯂꯣ, ꯏꯅꯝꯃ ꯑꯃ ꯊꯤꯔꯣ, ꯁꯨꯃꯥꯏꯅ ꯍꯥꯏꯌꯣꯕ꯫ ꯑꯗꯨ ꯑꯣꯏꯔꯗꯤ ꯃꯇꯨ ꯊꯤꯈ꯭ꯔꯗꯤ ꯅꯨꯄꯤꯗꯨꯅꯅꯦ ꯃꯔꯥꯏ ꯁꯦꯟꯅꯖꯔꯅꯤ꯫ ꯑꯗꯨ ꯑꯣꯏꯔꯗꯤ ꯅꯪ ꯈꯔ ꯀꯣꯝꯃꯅꯤꯗꯅ꯫" "ꯍꯣꯏ ꯏꯕꯦꯝꯃ, ꯑꯗꯨꯃꯥꯏꯅꯒ ꯍꯥꯏꯔꯨꯔꯗꯤ ꯑꯉꯥꯡꯅ ꯏꯔꯥꯡ ꯇꯧꯏ ꯍꯥꯏꯗꯅ ꯐꯨꯒꯦꯕꯨ ꯍꯥꯏꯔꯛꯀꯅꯤ ꯈꯪꯉꯕ?" ꯊꯥꯔꯣꯅ, "ꯑꯗꯨ ꯑꯣꯏꯔꯒꯅ ꯅꯣꯏꯒꯤ ꯅꯆꯤꯟ ꯂꯣꯛꯄ ꯑꯗꯨꯝ ꯍꯅꯨꯕ ꯅꯥꯟꯕ ꯇꯥꯕ ꯅꯠꯇ꯭ꯔꯣ?" "ꯍꯅꯨ ꯇꯥꯔꯦꯗꯅ, ꯀꯩꯗꯤ ꯎꯄꯥꯏ ꯂꯩ?" ꯂꯥꯏꯖꯅ, "ꯐꯔꯦ, ꯑꯗꯨꯒꯤ ꯋꯥꯗꯣ ꯇꯣꯛꯑꯁꯤ꯫ ꯑꯩꯈꯣꯏꯅ ꯂꯥꯛꯏꯁꯦ ꯀꯩꯒꯤꯅꯣ ꯈꯪꯉꯕꯣ ꯅꯪ?" "ꯀꯩꯒꯤꯅꯣ? ꯈꯪꯗꯦꯅ꯫" "ꯅꯣꯏ ꯇꯥꯆꯧ ꯂꯩꯇꯦ ꯍꯥꯏꯗꯥꯏ? ꯃꯥ ꯂꯥꯛꯇ꯭ꯔꯤꯉꯩꯗ ꯂꯥꯛꯑꯣ, ꯏꯅꯦ ꯂꯩꯍꯥꯎꯒꯤ ꯄꯣꯠꯐꯝꯗ ꯁꯤꯡꯖꯨ ꯆꯥꯔꯨꯁꯤ꯫" ꯊꯥꯔꯣꯅ, "ꯏꯕꯦꯝꯃ, ꯁꯠ ꯁꯠ ꯆꯠꯁꯤ꯫ ꯅꯣꯏ ꯇꯥꯆꯧ ꯍꯦꯛ ꯂꯥꯛꯑꯕ ꯑꯩꯈꯣꯏꯗꯤ ꯍꯧ ꯊꯥꯗꯅ ꯆꯦꯟꯈꯤꯗꯣꯏꯅꯤ꯫" ꯆꯥꯎꯕꯅ ꯃꯕꯨꯡꯕꯨ ꯀꯟꯈꯠꯂꯛꯏ꯫ "ꯅꯣꯏꯅ ꯑꯩꯈꯣꯏ ꯇꯥꯆꯧꯁꯦ ꯂꯥꯟꯅ ꯂꯧꯔ ꯃꯥꯜꯂꯦ꯫ ꯃꯤ ꯃꯆꯜꯂꯩꯕꯨ ꯁꯣꯏꯈꯤꯗꯅꯕ ꯍꯥꯏꯗꯅ ꯆꯨꯝꯅ ꯁꯦꯟꯅꯖꯕꯗꯨꯕꯨ꯫" "ꯑꯣ, ꯌꯥꯔꯦ ꯏꯕꯦꯝꯃ, ꯅꯒꯨꯟ ꯈꯪꯉꯦ, ꯆꯠꯇ ꯆꯠꯁꯤ ꯂꯥꯛꯑꯣ꯫" ꯑꯁꯨꯝꯅ ꯑꯍꯨꯝꯗꯨ ꯂꯩꯍꯥꯎꯒꯤ ꯄꯣꯠꯐꯝꯗ ꯂꯥꯛꯂꯒ ꯊꯥꯔꯣꯅ, "ꯏꯅꯦ, ꯑꯩꯈꯣꯏ ꯂꯥꯛꯏꯌꯦ, ꯑꯩꯈꯣꯏꯒꯤ ꯁꯤꯡꯖꯨ ꯄꯤꯔꯛꯑꯣ꯫ ꯅꯣꯏꯅ ꯆꯥꯎꯕ ꯄꯨꯔꯛꯏꯗꯨꯗꯤ ꯍꯣꯔꯦꯟ ꯈꯥꯕꯅ ꯆꯥꯎꯕꯗꯣ ꯆꯩꯕꯤꯔꯅꯤꯅꯦ ꯅꯣꯏꯕꯣ꯫" ꯊꯥꯔꯣꯅ, "ꯇꯨ, ꯏꯅꯦꯅꯁꯨ ꯍꯥꯏꯔꯛꯏꯁꯦ ꯇꯥꯔꯕ? ꯑꯩꯈꯣꯏꯅ ꯄꯪꯍꯥꯏ ꯍꯥꯏꯕ ꯅꯠꯇꯦꯕ꯫" ꯂꯥꯏꯖꯅ, "ꯑꯣ ꯏꯅꯦ, ꯆꯩꯗ ꯆꯩꯔꯒꯅ ꯀꯣꯛ ꯍꯦꯛ ꯆꯦꯜꯍꯟꯈ꯭ꯔ ꯂꯣꯏꯔꯦ꯫ ꯃꯥꯅ ꯆꯦꯛꯁꯤꯟꯗꯅ ꯀꯌꯥꯝ ꯆꯦꯛꯁꯤꯟꯗꯣꯏꯅꯣ?" ꯑꯁꯤ ꯍꯥꯏꯔꯒ ꯋꯥ ꯂꯥꯎꯅ ꯅꯣꯛꯏ꯫ "ꯍꯩ, ꯂꯪꯕꯥꯏꯕꯤꯁꯥ, ꯅꯣꯏꯅ ꯍꯦꯛ ꯉꯥꯡꯉꯛꯄꯁꯤꯅꯅꯦ, ꯅꯇꯦꯃꯥꯕꯨ ꯆꯦꯜꯍꯟꯗꯣꯔꯤꯗꯨꯕꯨ ꯀꯅꯥꯅꯣ? ꯃꯥꯗꯤ ꯀꯅꯥꯝꯇꯁꯨ ꯈꯪꯅꯔꯝꯃꯣꯏ꯫ ꯃꯄꯥꯟ ꯊꯣꯛꯍꯟꯗ꯭ꯔꯕꯅꯤꯅ꯫ ꯑꯣ, ꯂꯩꯌꯦ, ꯂꯩꯌꯦ, ꯏꯅꯦꯅ ꯈꯪꯉꯣꯏ꯫ ꯑꯦ, ꯂꯩꯕꯨ ꯂꯩꯔꯗꯤ ꯐꯩ ꯀꯩꯅꯣ꯫" ꯆꯥꯎꯕꯅ ꯑꯅꯤꯗꯨꯗ ꯈꯨꯅꯤꯡꯅ ꯊꯤꯜꯂꯤ꯫ "ꯌꯥꯔꯦ, ꯅꯣꯏꯅ ꯃꯔꯣꯜ ꯑꯃ꯫" ꯂꯩꯍꯥꯎꯅ ꯁꯤꯡꯖꯨ ꯄꯤꯔꯛꯇꯅ ꯑꯍꯨꯝꯗꯨ ꯅꯣꯛ ꯅꯣꯛꯇꯅ ꯆꯥꯔꯤ꯫ ꯂꯩꯍꯥꯎꯅ, "ꯍꯩ, ꯅꯣꯏ ꯑꯍꯨꯝꯅꯦ ꯅꯣꯛꯃꯜꯂꯤꯀꯣ, ꯍꯣꯔꯦꯟꯗꯤ ꯆꯥꯎꯕꯗꯣ ꯀꯞꯄ ꯁꯣꯏꯔꯣꯏ꯫" ꯇꯣꯂꯦꯟꯒ ꯃꯥꯟꯖꯒꯁꯨ ꯂꯩꯍꯥꯎꯒꯤꯗ ꯁꯤꯡꯖꯨ ꯆꯥꯕ ꯂꯥꯛꯂꯝꯃꯤ꯫ ꯑꯍꯨꯝꯗꯨ ꯂꯩꯔꯝꯕꯗꯨꯗ ꯇꯣꯂꯦꯟꯅ, "ꯅꯣꯏꯁꯨ ꯁꯤꯡꯖꯨ ꯆꯥꯔꯝꯃꯤꯔꯣ?" "ꯍꯣꯏ, ꯇꯥ ꯇꯣꯂꯦꯟ ꯍꯣꯏꯁꯨ ꯁꯤꯡꯖꯨ ꯆꯥꯕ ꯂꯥꯛꯏꯔꯣ?" "ꯃꯥꯅꯤ, ꯑꯗꯨꯗꯤ ꯄꯨꯂꯞ ꯄꯨꯟꯅ ꯆꯥꯔꯁꯤꯗꯅ, ꯌꯥꯕ꯭ꯔꯣ?" ꯊꯥꯔꯣꯅ, "ꯌꯥꯏꯌꯦ ꯀꯩꯅꯣ, ꯆꯥꯁꯤ ꯂꯥꯛꯑꯣ꯫" ꯃꯥꯟꯖ ꯆꯥꯎꯕꯕꯨ ꯎꯕꯗ ꯁꯤꯡꯖꯨ ꯆꯥꯅꯤ ꯈꯪꯈꯤꯗ꯭ꯔꯦ, ꯃꯃꯤꯠꯇꯨ ꯆꯥꯎꯕꯗ ꯑꯗꯨꯝ ꯌꯦꯡꯗꯨꯅ ꯂꯩꯈ꯭ꯔꯦ꯫ ꯇꯣꯂꯦꯟꯅ ꯃꯥꯟꯖꯗ ꯈꯨꯅꯤꯡꯅ ꯊꯤꯜꯂꯒ, "ꯀꯩꯅꯣ ꯏꯇꯥꯎ ꯅꯪ ꯇꯧꯏꯗꯨꯕꯣ? ꯁꯤꯡꯖꯨ ꯆꯥꯎ ꯍꯥꯏꯔꯒ ꯀꯥꯏꯗꯅꯣ ꯌꯦꯡꯉꯤꯗꯨꯕꯣ?" "ꯆꯥꯒꯦ꯫" ꯆꯥꯎꯕꯅ ꯈꯜꯂꯤ, "ꯀꯩꯅꯣ ꯃꯁꯤꯒꯤ ꯅꯨꯄꯥꯁꯤꯅ ꯑꯩꯉꯣꯟꯗ ꯑꯗꯨꯝ ꯌꯦꯡ ꯂꯩꯁꯤꯅ? ꯑꯩꯁꯤꯕꯨ ꯁꯤꯡꯖꯨ ꯑꯣꯏꯅ ꯎꯔꯖꯥꯠꯂꯣ? ꯍꯩꯅꯈꯤꯗ꯭ꯔꯦꯗ ꯇꯧꯔꯤꯁꯦ꯫" ꯃꯥꯟꯖꯒꯤ ꯃꯇꯧꯗꯨ ꯎꯕꯗ ꯊꯥꯔꯣꯅ, "ꯀꯩꯅꯣ ꯇꯥ ꯃꯥꯟꯖ, ꯀꯥꯏꯗꯅꯣ ꯌꯦꯡꯉꯤꯗꯨꯕꯣ? ꯁꯤꯡꯖꯨꯗꯤ ꯁꯤꯗ ꯂꯩꯔꯦꯅꯦ꯫" ꯃꯌꯥꯝꯗꯨ ꯋꯥ ꯂꯥꯎꯅ ꯅꯣꯛꯏ, ꯃꯥꯟꯖ ꯏꯀꯥꯏꯔꯞ ꯇꯧꯅ, "ꯀꯩꯁꯨ ꯌꯦꯡꯗꯦꯗ, ꯅꯣꯏꯁꯤꯅ ꯃꯔꯣꯜ ꯑꯃ꯫" ꯂꯥꯏꯖꯅ ꯆꯥꯎꯕꯗ ꯂꯣꯟꯅ, "ꯏꯇꯥ, ꯇꯥ ꯃꯥꯟꯖꯁꯦ ꯅꯉꯣꯟꯗ ꯑꯗꯨꯝ ꯌꯦꯡ ꯂꯩꯔꯦꯅꯦ꯫ ꯃꯥ ꯅꯣꯏ ꯇꯥꯆꯧ ꯈꯪꯗ ꯖꯥꯠꯂꯣ? ꯑꯗꯨꯝ ꯂꯩꯌꯨꯍꯦ, ꯃꯁꯤꯅ ꯃꯔꯣꯜ ꯑꯃ꯫ ꯑꯃꯗꯣ ꯆꯠꯅꯕ ꯇꯧꯔꯁꯤ ꯍꯥꯏꯌꯣ꯫ ꯇꯥꯆꯧ ꯍꯜꯂꯛꯑꯝꯃꯗꯤ ꯑꯩ ꯑꯃꯨꯛ ꯉꯥꯡꯉꯅꯤ꯫" "ꯉꯥꯏꯈꯣꯍꯦ, ꯅꯣꯡ ꯐꯥꯗꯣꯛ ꯁꯤꯡꯖꯨ ꯆꯥꯕꯁꯤꯗ ꯄ꯭ꯔꯞ ꯆꯪꯉꯒꯦ ꯍꯦꯛꯇ ꯍꯥꯏ꯫ ꯀꯩꯁꯨ ꯇꯧꯔꯣꯏꯁꯦ꯫" ꯑꯁꯨꯝꯅ ꯆꯥꯎꯕ ꯎꯄꯥꯏ ꯂꯩꯇꯅ ꯂꯣꯏꯕ ꯐꯥꯎꯕ ꯆꯥꯕ ꯌꯥꯎꯔꯦ꯫ ꯂꯥꯏꯖꯅ ꯂꯩꯍꯧꯗ ꯁꯦꯜ ꯀꯌꯥꯅꯣ ꯍꯪꯂꯛꯏ꯫ ꯃꯥꯟꯖꯅ ꯅꯨꯄꯤ ꯃꯃꯥꯡꯗ ꯒꯞ ꯇꯧꯗꯨꯅ, "ꯌꯥꯔꯅꯤ, ꯌꯥꯔꯅꯤ, ꯑꯩ ꯄꯤꯔꯒꯦ꯫" "ꯌꯥꯅꯤꯗ ꯇꯥ ꯃꯥꯟꯖ, ꯑꯩꯈꯣꯏ ꯑꯗꯨꯝ ꯄꯤꯔꯒꯦ꯫" ꯃꯥꯟꯖꯅ ꯁꯦꯜꯗꯨ ꯁꯠꯇꯣꯛꯂꯒ ꯄꯤꯈ꯭ꯔꯦ꯫ ꯃꯥꯟꯖ ꯁꯦꯜ ꯀꯌꯥꯅꯣ ꯀꯥꯏꯅ ꯍꯪꯗꯅ ꯍꯦꯛꯇ ꯄꯤꯁꯤꯟꯈꯤ꯫ ꯑꯗꯨꯒ, "ꯆꯠꯂꯁꯤ ꯏꯇꯥꯎ꯫" "ꯑꯩꯈꯣꯏ ꯆꯠꯂꯒꯦ꯫ ꯅꯣꯏꯁꯨ ꯆꯠꯂꯣꯀꯣ꯫" "ꯍꯣꯏ, ꯇꯥꯗꯣ ꯍꯣꯏꯁꯨ ꯆꯠꯂꯣꯀꯣ꯫" ꯑꯁꯨꯝꯅ ꯆꯠꯄ ꯍꯧꯅꯈ꯭ꯔꯦ ꯂꯩꯍꯥꯎꯅ꯫ "ꯍꯥꯏ, ꯄꯥꯈꯪ ꯑꯅꯤꯈꯛ ꯁꯦꯜꯁꯤ ꯍꯦꯜꯂꯦꯅꯦ꯫ ꯉꯥꯏꯈꯣꯅꯦ, ꯑꯍꯦꯟꯕꯁꯤ ꯂꯧꯈꯣ ꯂꯥꯎꯅꯦ꯫" "ꯌꯥꯔꯅꯤꯌꯦ ꯏꯅꯦ꯫" "ꯑꯦ, ꯑꯦ, ꯃꯣꯏꯒꯤꯁꯦ ꯂꯩꯁꯥꯕꯤ ꯃꯃꯥꯡꯗ ꯒꯞ ꯇꯧꯔꯤꯕ ꯍꯥꯏꯗꯨ ꯑꯣꯏꯔ ꯃꯥꯜꯂꯦꯅꯦ꯫ ꯁꯟ ꯂꯝꯆꯥꯅ ꯃꯊꯨꯟꯗ ꯃꯊꯤ ꯇꯩꯕ ꯈꯪꯗꯈꯩ ꯉꯥꯎꯏ ꯍꯥꯏꯗꯨꯅꯤꯅꯦ ꯅꯣꯏꯒꯨꯝꯕꯁꯦ꯫ ꯃꯣꯏꯒꯨꯝꯕ ꯈꯔ ꯂꯥꯛꯂꯕꯗꯤ ꯑꯩꯒꯤ ꯄꯣꯠꯐꯝꯁꯦ ꯁꯦꯜ ꯌꯥꯝ ꯁꯤꯠꯀꯅꯤ꯫" ꯃꯥꯟꯖꯅ ꯆꯠꯅ ꯆꯠꯅ, "ꯏꯇꯥꯎ, ꯍꯧꯖꯤꯛꯀꯤ ꯋꯥ ꯏꯉꯥꯡ ꯉꯥꯡꯗꯕꯤ ꯁꯛ ꯐꯖꯕꯤ ꯑꯃ ꯌꯥꯎꯔꯤꯗꯣ ꯀꯅꯥꯅꯣ? ꯑꯁ, ꯑꯩꯗꯤ ꯅꯍꯥꯟꯈꯩꯁꯨ ꯎꯗꯦ꯫ ꯀꯥꯏꯗꯩ ꯑꯣꯏꯖꯥꯠꯅꯣ? ꯏꯇꯥꯎ, ꯑꯩꯗꯤ ꯃꯥ ꯍꯦꯛ ꯎꯕꯗ ꯁꯤꯡꯖꯨꯒ ꯆꯥꯅꯤ ꯈꯪꯗ꯭ꯔꯦꯗꯅ꯫" "ꯑꯩꯁꯨ ꯑꯗꯨ ꯍꯥꯏꯔꯛꯀꯅꯤ ꯈꯜꯂꯕꯅꯤ ꯉꯁꯥꯏꯅ꯫ ꯏꯇꯥꯎ, ꯃꯗꯨ ꯃꯤꯠꯌꯦꯡ ꯇꯥꯔꯨꯅꯨꯗ꯫ ꯑꯦ, ꯀꯩꯗꯧꯔꯒꯦ ꯍꯥꯏꯁꯦ? ꯍꯥꯟꯅ ꯆꯦꯜꯂꯨꯔꯕꯣ? ꯑꯁ, ꯏꯇꯥꯎ, ꯅꯪ ꯁꯤꯃꯨꯛ ꯑꯣꯟꯊꯣꯛ ꯑꯣꯟꯊꯣꯛꯄ ꯋꯥ ꯉꯥꯛꯇ꯫ ꯑꯗꯨꯕꯨ ꯀꯩꯗꯧꯔꯒꯦ? ꯑꯁꯦꯡꯕꯗꯣ ꯍꯥꯏꯌꯨꯗꯅ꯫" "ꯆꯦꯜꯂꯨꯕꯒꯤ ꯋꯥ ꯅꯠꯇꯦꯗ꯫" "ꯀꯩꯗꯧꯔꯕꯗꯨꯒ?" "ꯑꯣ, ꯅꯪꯅ ꯐꯅ ꯄꯥꯝꯂꯕꯁꯨ ꯅꯪꯅ ꯃꯥꯕꯨ ꯎꯅꯕ ꯐꯪꯒꯅꯤꯗꯤ ꯈꯜꯂꯨꯔꯅꯨ꯫" "ꯑꯦ, ꯀꯔꯤꯒꯤ?" "ꯃꯕꯨꯡ ꯁꯥꯊꯤꯕ, ꯈꯥꯕꯗꯒꯤ ꯍꯦꯟꯅ ꯈꯥꯕ, ꯈꯥꯗ꯭ꯔꯦꯛ ꯈꯥꯕ, ꯈꯥꯕ ꯑꯃ ꯂꯩꯕꯅꯤ꯫ ꯑꯗꯨꯅ ꯃꯄꯥꯟ ꯁꯨꯛꯊꯣꯛ ꯊꯣꯛꯍꯟꯗꯕꯅꯤ꯫" "ꯑꯣ, ꯑꯗꯨꯒꯤ ꯑꯣꯏꯔꯦ꯫ ꯑꯩꯗꯤ ꯀꯔꯤ ꯀꯔꯤ ꯑꯣꯏꯔꯕꯣꯏ ꯅꯤꯡꯉꯨꯔꯦ꯫ ꯑꯗꯨꯒꯤ ꯋꯥꯕꯨ, ꯏꯇꯥꯎ, ꯃꯕꯨꯡ ꯂꯩꯇꯕ ꯇꯥꯟꯖꯥ ꯌꯦꯡ ꯌꯦꯡꯗꯅ ꯃꯌꯨꯝꯗ ꯆꯪꯂꯒ ꯂꯣꯏꯔꯦ ꯀꯩꯅꯣ꯫" "ꯍꯣꯠꯅꯕꯤꯌꯨ, ꯍꯣꯠꯅꯕꯤꯌꯨ꯫ ꯑꯩꯗꯤ ꯍꯧꯕꯤꯔꯛꯀꯅꯨꯀꯣ, ꯏꯇꯥꯎ꯫" "ꯏꯔꯦ ꯏꯇꯥꯎ, ꯅꯔꯩ ꯂꯩꯇꯕ ꯇꯧꯅꯨꯗ꯫" "ꯅꯔꯩ ꯂꯩꯕ ꯏꯇꯥꯎ, ꯑꯗꯨꯝ ꯆꯪꯕꯤꯌꯨ꯫ ꯑꯩꯗꯤ ꯌꯥꯎꯖꯔꯣꯏ, ꯏꯇꯥꯎ꯫" "ꯀꯩꯅꯣ, ꯀꯌꯥꯝ ꯁꯥꯊꯤꯕ ꯃꯤꯅꯣꯅꯦ ꯍꯥꯏꯁꯤꯕꯣ? ꯃꯥꯅ ꯎꯁꯤꯠꯇ꯭ꯔꯒ ꯍꯦꯛꯇ ꯐꯨꯅꯔꯒ ꯂꯣꯏꯔꯦ ꯀꯩꯅꯣ꯫ ꯅꯪ ꯀꯤꯕ꯭ꯔꯥ ꯍꯥꯏꯁꯦ?" "ꯌꯥꯔꯦ ꯏꯇꯥꯎ, ꯅꯁꯛ ꯈꯪꯉꯤ꯫ ꯃꯤ ꯈꯠꯅꯕꯗ ꯈꯥꯝꯁꯦ ꯍꯥꯏꯕꯐꯥꯎ ꯇꯜꯂꯤ, ꯁꯣꯛꯀꯅꯤ ꯍꯥꯏꯕ ꯅꯪꯅ ꯃꯤ ꯐꯨꯅꯗꯣꯏꯕ?" "ꯌꯦꯔꯥ, ꯑꯗꯨꯗꯤ ꯃꯤ ꯌꯥꯝꯕꯗꯨꯗ ꯃꯈꯨꯠ ꯃꯌꯥꯝꯗꯣ ꯄꯪꯍꯥꯏꯗ ꯍꯥꯏꯅꯕꯗꯨꯗ ꯁꯣꯏꯗꯅ ꯑꯩꯈꯣꯏꯗ ꯄꯥꯜꯂꯛꯀꯅꯤ ꯍꯥꯏꯕꯩ ꯋꯥꯅꯤ꯫" "ꯏꯇꯥꯎ, ꯅꯣꯏ ꯐꯨꯅꯕꯗꯗꯤ ꯈꯨꯠꯅ ꯄꯥꯜꯂꯣꯏꯗ꯭ꯔꯣ?" ꯑꯗꯨꯅ ꯈꯨꯠ ꯌꯥꯝꯗꯦꯗꯅ꯫ ꯌꯥꯔꯦ ꯏꯇꯥꯎ, ꯋꯥꯔꯤꯁꯤ ꯇꯣꯛꯑꯁꯤ꯫ ꯌꯨꯝ ꯍꯥꯟꯅ ꯑꯝꯇ ꯌꯧꯈꯤꯁꯤ, ꯑꯗꯨꯒ ꯀꯣꯟꯅ ꯈꯟꯅꯔꯁꯤ꯫ ꯑꯁ, ꯏꯇꯥꯎ, ꯅꯪꯁꯤꯗꯤ ꯀꯤꯒꯟꯈ꯭ꯔꯦ꯫ ꯆꯥꯎꯕ ꯃꯌꯨꯝꯗ ꯃꯇꯣꯝꯇ ꯈꯜꯂꯤ꯫ ꯀꯩꯅꯣ, ꯉꯁꯥꯏꯒꯤ ꯅꯨꯄꯥꯗꯨꯅ ꯑꯩꯉꯣꯟꯗ ꯆꯥꯗꯨꯒ ꯌꯦꯡꯉꯤꯗꯨꯕꯣ? ꯀꯤꯕꯨ ꯀꯤꯖꯩꯅꯦ꯫ ꯑꯗꯨꯕꯨ ꯍꯥꯏꯕꯒꯤ ꯋꯥꯅꯤ, ꯑꯩꯁꯨ ꯋꯥꯈꯜꯁꯦ ꯀꯩꯅꯣꯝꯃ ꯇꯧꯔꯤ ꯄꯣꯠꯅꯤꯗ꯫ ꯈꯪꯗꯦ, ꯅꯍꯥꯟꯈꯩꯒ ꯃꯥꯟꯅꯗꯕ ꯑꯃ ꯏꯇꯧ ꯇꯧꯏ ꯋꯥꯈꯜꯁꯦ꯫ ꯂꯩꯇꯥꯐꯝ ꯈꯪꯗꯦ꯫ ꯑꯁ, ꯏꯁꯥꯁꯦ ꯀꯩꯒꯤꯅꯣ ꯁꯤꯕꯣ? ꯍꯩꯃꯥ, ꯌꯥꯝ ꯅꯣꯛꯅꯤꯡꯉꯤ꯫ ꯃꯊꯟꯇ ꯅꯣꯛꯆꯩ꯫ ꯍꯦ ꯊꯃꯣꯏ, ꯉꯥꯏꯈꯣ, ꯀꯩꯗꯧꯔꯒꯦ? ꯅꯪꯁꯨ ꯄ꯭ꯔꯞ ꯄ꯭ꯔꯞ ꯍꯦꯛꯇ ꯏꯔꯥꯡ ꯍꯧꯔꯛꯑꯦ꯫ ꯅꯪꯅ ꯑꯗꯨꯝꯅ ꯇꯧꯔꯒ ꯑꯩꯁꯦ ꯂꯩꯇꯥꯐꯝ ꯈꯪꯗ꯭ꯔꯦꯕ꯫ ꯃꯁꯛ ꯃꯃꯤꯡꯁꯨ ꯈꯪꯗꯕ ꯂꯝꯂꯥꯟ ꯃꯃꯥ ꯎꯔꯒ ꯅꯪꯅ ꯀꯔꯤꯒꯤꯅꯣ ꯆꯥꯎꯕ ꯑꯩꯕꯨ ꯑꯣꯠꯂꯤꯁꯤꯕꯣ? ꯍꯥ, ꯇꯨꯃꯤꯟ ꯂꯩꯌꯨꯀꯣ꯫ ꯅꯪ ꯆꯩ ꯆꯥꯅꯤ, ꯃꯇꯥꯡ ꯆꯥ ꯐꯥꯠꯇꯦ꯫ ꯀꯩꯅꯣ ꯏꯕꯦꯝꯃ, ꯃꯨꯔꯨꯝ ꯃꯨꯔꯨꯝ ꯁꯣꯜꯂꯤꯗꯨꯅ ꯁꯦꯜ ꯄꯥꯔꯤꯔꯣ? ꯆꯥꯎꯕ ꯈꯪꯄ꯭ꯔꯦꯛ ꯈꯪꯉꯦ꯫ ꯑꯧ ꯇꯥꯆꯧ, ꯁꯦꯜ ꯄꯥꯔꯤꯅꯤ꯫ ꯀꯅꯥꯒꯤ ꯀꯔꯤꯒꯤ ꯁꯦꯜꯅꯣ ꯍꯥꯏꯁꯤꯕꯣ? ꯃꯔꯨꯞꯀꯤꯅꯤ꯫ ꯑꯩꯅ ꯃꯔꯨꯞ ꯍꯨꯜꯂꯤꯁꯦ ꯊꯥ ꯀꯌꯥ ꯁꯨꯔꯦ, ꯁꯦꯜꯅ ꯀꯌꯥꯝ ꯍꯨꯟꯈ꯭ꯔꯦ ꯍꯥꯏꯗꯅ ꯄꯥꯔꯝꯕꯅꯤꯗ꯫ ꯐꯖꯅ ꯄꯥꯎ, ꯐꯖꯅ ꯄꯥꯎ꯫ ꯑꯃꯨꯛ ꯍꯦꯟꯖꯤꯟ ꯂꯩꯔꯝꯃꯤ꯫ ꯍꯣꯏ ꯇꯥꯆꯧ꯫ ꯈꯥꯕ ꯏꯃꯨꯡ ꯆꯪꯈ꯭ꯔꯦ꯫ ꯑꯁ, ꯆꯣꯞꯄꯝꯅꯤꯗ꯫ ꯍꯣꯏ ꯃꯥ, ꯈꯪꯉꯤ ꯍꯥꯏꯕꯅꯤ꯫ ꯀꯥꯏꯗꯒꯤ ꯂꯥꯛꯄꯒ ꯑꯝꯇ ꯎꯍꯧꯗꯦꯕ꯫ ꯑꯗꯨꯕꯨꯗꯤ ꯁꯨꯃꯥꯏꯅ ꯁꯨꯝ ꯇꯧꯔꯗꯤ ꯅꯣꯡꯃꯗꯤ ꯁꯣꯏꯗ꯭ꯔꯕꯅꯤꯗ꯫ ꯑꯁꯨꯝꯅ ꯆꯥꯎꯕ ꯅꯣꯡꯃ ꯅꯣꯡꯃꯒꯤ ꯃꯊꯨꯝ ꯃꯔꯥꯡ ꯍꯧꯕ ꯍꯧꯔꯛꯂꯝꯃꯤ꯫ ꯅꯣꯡꯃꯒꯤ ꯅꯨꯃꯤꯠꯅꯤ ꯂꯩꯍꯥꯎꯅ ꯈꯥꯕ ꯂꯥꯛꯄ ꯎꯕꯗ, "ꯈꯥꯕ, ꯅꯪꯕꯨ ꯀꯗꯥꯏ ꯆꯠꯂꯤꯅꯣ?" "ꯏꯅꯦ, ꯊꯕꯛ ꯑꯝꯇ ꯆꯠꯀꯦ ꯍꯥꯏꯗꯅ ꯂꯥꯛꯄꯅꯤ꯫ ꯀꯩꯗꯧꯔꯦ ꯏꯅꯦ?" "ꯀꯩꯁꯨ ꯇꯧꯗꯦꯗ, ꯁꯨꯝ ꯋꯥ ꯑꯃ ꯍꯥꯏꯅꯤꯡ ꯇꯧꯅꯤ꯫" ꯈꯥꯕ ꯆꯪꯁꯤꯜꯂꯒ, "ꯀꯩ ꯋꯥꯅꯣ ꯏꯅꯦ?" "ꯑꯩꯒꯤꯁꯦ ꯃꯇꯥꯡꯗꯤ ꯆꯥꯗ꯭ꯔꯦ꯫ ꯑꯗꯨꯕꯨ ꯅꯪꯁꯦ ꯑꯩꯒ ꯄꯥꯛ ꯍꯦꯛ ꯊꯦꯡꯅꯕ ꯐꯪꯗꯤꯌꯦ꯫ ꯑꯗꯨꯅ ꯊꯦꯡꯅꯔꯤꯀꯥꯟꯁꯤꯗ ꯍꯥꯏꯍꯧꯔꯒꯦ꯫" "ꯍꯥꯏꯕꯤꯌꯨꯅꯦ, ꯀꯔꯤ ꯋꯥꯅꯣ?" "ꯍꯧꯖꯤꯛ ꯅꯪꯁꯨ ꯄꯥꯈꯪ ꯍꯥꯏꯗꯣ ꯐꯥꯔꯕꯅꯤ꯫ ꯅꯆꯟꯅꯨꯄꯤꯁꯤꯁꯨ ꯂꯩꯁꯥꯕꯤ ꯐꯥꯔꯦ꯫ ꯅꯪꯅ ꯊꯕꯛ ꯆꯠꯂꯤꯕꯅꯤ ꯍꯥꯏꯗꯅ ꯆꯠꯈ꯭ꯔꯒ ꯅꯆꯟꯅꯨꯄꯤꯁꯦ ꯌꯨꯝꯗꯨꯗ ꯃꯇꯣꯝꯇ ꯊꯝꯂꯝꯂꯤꯕꯗꯣ ꯃꯇꯝꯁꯤꯅꯒ ꯐꯠꯇꯕꯅꯤꯅ ꯏꯅꯦꯅ ꯁꯨꯝ ꯍꯥꯏꯔꯤꯕ꯫" "ꯆꯨꯝꯃꯤꯅꯦ, ꯑꯩꯁꯨ ꯈꯜꯂꯤꯕꯅꯤ꯫ ꯑꯗꯨꯕꯨ ꯎꯄꯥꯏ ꯂꯩꯇꯦ꯫ ꯁꯨꯗꯕꯗꯤ ꯌꯥꯗꯕꯅꯤꯅ ꯆꯠꯂꯤꯕꯅꯤ꯫" "ꯑꯗꯨꯁꯨ ꯆꯨꯝꯃꯤ꯫ ꯑꯗꯨꯕꯨ ꯏꯅꯦꯅ ꯍꯥꯏꯅꯤꯡꯕꯗꯤ ꯌꯨꯝꯗꯨꯗ ꯃꯣꯏ ꯑꯅꯤꯗꯪ ꯁꯨꯅ ꯂꯩꯍꯧꯔꯕꯗꯤ ꯅꯪꯁꯨ ꯃꯥꯁꯨ ꯋꯥꯈꯜꯗꯣ ꯒ꯭ꯌꯥꯟ ꯇꯥꯅꯩꯗꯅ, ꯑꯗꯨꯒꯤ ꯋꯥꯅꯤꯗ꯫" "ꯀꯅꯥꯕꯨ ꯂꯩꯗꯣꯏꯅꯣꯗ ꯏꯅꯦ?" "ꯂꯩꯍꯟꯒꯦ ꯍꯥꯏꯔꯕꯗꯤ ꯂꯩꯍꯟꯕ ꯌꯥꯄꯣꯠꯅꯤꯗ ꯈꯥꯕ꯫" ꯀꯅꯥ ꯂꯩꯔꯨꯅꯤꯅꯦ? ꯀꯅꯥꯝꯇ ꯂꯩꯇꯦ ꯃꯥꯒ ꯂꯩꯃꯤꯟꯅꯅꯕ꯫" "ꯏꯍꯦ, ꯏꯅꯦꯅ ꯍꯥꯏꯔꯤꯁꯦ ꯅꯪ ꯒ꯭ꯌꯥꯟ ꯇꯥꯗ꯭ꯔ ꯃꯥꯜꯂꯦ꯫ ꯅꯪ ꯅꯨꯄꯤ ꯊꯤꯔꯣ ꯍꯥꯏꯕꯅꯤ, ꯑꯗꯨ ꯑꯣꯏꯔꯕꯗꯤ ꯃꯣꯏ ꯑꯅꯤ ꯁꯨꯔꯦꯗꯅ꯫" "ꯑꯗꯨꯒꯤ ꯑꯣꯏꯔꯦ, ꯏꯅꯦ꯫ ꯏꯅꯦ, ꯑꯩꯗꯤ ꯅꯨꯄꯤ ꯊꯤꯒꯦ ꯈꯟꯗ꯭ꯔꯦꯗ꯫" "ꯀꯔꯤꯒꯤ? ꯍꯥꯏ, ꯑꯗꯨ ꯌꯥꯗꯦ꯫" "ꯀꯩꯗꯧꯔꯨꯅꯤ ꯏꯅꯦ? ꯑꯩꯅ ꯁꯦꯜ ꯄꯥꯏꯗꯅ ꯅꯨꯄꯤꯅ ꯄꯥꯝꯕꯤꯅꯤꯁꯨ ꯂꯩꯇꯦ꯫ ꯑꯗꯨꯒ ꯁꯛꯅꯒ ꯃꯔꯣꯜ ꯑꯃ ꯊꯤꯕꯅꯦ, ꯀꯔꯝꯕ ꯅꯨꯄꯤꯅ ꯌꯥꯕꯤꯗꯣꯏꯅꯣꯗ?" ꯂꯩꯍꯥꯎ ꯇꯨꯃꯤꯟꯅ ꯁꯣꯜꯂꯤ꯫ "ꯑꯗꯨꯕꯨꯗꯤ ꯁꯛꯀꯤ ꯍꯥꯏꯔꯗꯤ ꯍꯅꯨꯕꯤ ꯑꯩꯅ ꯐꯥꯎ ꯄꯥꯝꯗ꯭ꯔꯦꯗꯨꯅꯤ꯫ ꯅꯃꯤꯡꯅꯒ ꯈꯥꯕ ꯀꯧꯁꯤꯜꯂꯦ꯫ ꯁꯛꯅꯒ ꯃꯔꯣꯜ ꯑꯃ ꯈꯥꯕ, ꯈꯥꯗ꯭ꯔꯤꯛ ꯈꯥꯔꯦꯗꯨꯅꯤ꯫" "ꯏꯌꯥꯕꯨ ꯀꯅꯥꯅ ꯁꯛ ꯊꯤ ꯍꯥꯏꯔꯤꯕ? ꯑꯁꯨꯛ ꯐꯖꯔꯤꯁꯤꯕꯣ꯫ ꯁꯦ, ꯏꯅꯦ ꯍꯥꯏꯒꯦ ꯇꯥꯎ꯫ ꯁꯦꯜ ꯄꯥꯏꯔꯒ ꯍꯦꯛꯇ ꯅꯨꯄꯤꯅ ꯌꯥꯒꯗꯧ ꯅꯠꯇꯦꯅꯦꯍꯦ꯫ ꯁꯦꯜ ꯄꯥꯏꯕꯗ ꯌꯥꯔꯛꯂꯤꯕ ꯅꯨꯄꯤꯗꯣ ꯃꯗꯨ ꯑꯣꯏꯗꯕꯤ, ꯁꯨꯅꯤꯡꯗꯕꯤ ꯅꯨꯄꯤꯅꯤ, ꯈꯪꯂꯕ꯭ꯔꯥ? ꯂꯥꯏꯔꯕ ꯃꯆꯥꯗ ꯌꯨꯝ ꯄꯥꯜꯂꯅꯤ ꯍꯥꯏꯗꯅ ꯂꯥꯛꯂꯤꯕ ꯅꯨꯄꯤꯗꯣ ꯃꯗꯨ ꯂꯩꯃꯤꯟꯅꯕ ꯅꯨꯡꯉꯥꯏꯔꯗꯧꯅꯤ, ꯂꯩꯇ ꯂꯥꯏꯔ ꯃꯁꯛ ꯈꯪꯂꯗꯧꯅꯤ, ꯈꯪꯂꯕ꯭ꯔꯥ? ꯁꯦ, ꯏꯄꯥ ꯏꯄꯨꯅ ꯀꯔꯤ ꯍꯥꯏꯔꯝꯃꯤ ꯈꯪꯕ꯭ꯔꯥ? ꯃꯔꯤꯡꯅ ꯁꯥꯕ ꯁꯪꯐꯥꯏ ꯅꯥꯝꯃ ꯍꯥꯡꯕ ꯍꯧꯅꯗꯦ ꯍꯥꯏꯔꯝꯂꯤꯕꯅꯤ꯫ ꯑꯗꯨꯅ ꯅꯪ ꯍꯥꯟꯅꯅꯦ ꯅꯨꯄꯤ ꯑꯃ ꯊꯤꯅꯕ ꯇꯧ ꯀꯣ, ꯑꯗꯨꯒ ꯅꯆꯟꯅꯨꯄꯤꯁꯤꯒꯤ ꯑꯃꯨꯛ ꯈꯟꯅꯅꯕ꯫ ꯑꯗꯨꯃꯥꯏꯅ ꯁꯨꯝ ꯇꯧ ꯂꯩꯔꯕꯗꯤ ꯅꯣꯏꯕꯨ ꯍꯅꯨꯕꯅ ꯍꯥꯟꯕ ꯇꯥꯔꯦꯅꯦ꯫" ꯈꯥꯕ ꯅꯣꯛꯐꯦꯠ ꯇꯧꯔꯒ, "ꯍꯅꯨꯔꯣꯏꯗ ꯏꯅꯦ, ꯑꯗꯨ ꯏꯅꯦ ꯑꯃꯨꯛ ꯆꯠꯂꯨꯈꯤꯒꯦ꯫" "ꯆꯠꯂꯨ, ꯆꯠꯂꯨ, ꯑꯩꯅ ꯍꯥꯏꯕꯗꯣ ꯀꯥꯎꯅꯤꯀꯣ꯫" ꯈꯥꯕ ꯆꯠꯈ꯭ꯔꯦ꯫ ꯁꯨꯃꯥꯏꯅ ꯈꯔ ꯊꯧꯖꯤꯟꯗ꯭ꯔꯕꯗꯤ ꯃꯁꯤ ꯃꯇꯨ ꯊꯤꯕ ꯈꯪꯗ ꯇꯥꯔꯦ ꯇꯧꯔꯤꯁꯦ꯫ ꯃꯥꯅ ꯁꯨꯝ ꯃꯌꯨꯝ ꯄꯥꯟꯗꯕꯤ ꯂꯩꯔꯕꯗꯤ ꯆꯥꯎꯕꯁꯦ ꯃꯌꯨꯝ ꯄꯥꯟꯕ ꯈꯪꯂꯔꯣꯏꯅꯦ ꯇꯧꯔꯤꯁꯦ꯫ ꯃꯥꯟꯖꯅ, "ꯏꯇꯥꯎ, ꯅꯪꯕꯨ ꯑꯃꯨꯛꯇꯗꯤ ꯆꯠꯂꯨꯁꯤꯗ꯫ ꯅꯪ ꯁꯤꯅ ꯑꯩꯅ ꯍꯥꯏꯕ ꯋꯥꯁꯦ ꯀꯌꯥ ꯌꯥꯒꯟꯗꯦ꯫ ꯀꯩꯒꯤꯅꯣ? ꯅꯪ ꯑꯩꯕꯨ ꯅꯨꯡꯁꯤꯗ꯭ꯔꯣ?" "ꯑꯗꯨꯒꯤ ꯅꯠꯇꯦ ꯏꯇꯥꯎ, ꯑꯩꯁꯦ ꯊꯕꯛ ꯀꯌꯥ ꯁꯪꯗꯦ ꯇꯧꯔꯤꯅꯤ꯫ ꯅꯣꯡꯃ ꯁꯣꯏꯗꯅ ꯆꯠꯁꯤ, ꯀꯩꯗꯧꯔꯒꯦ? ꯅꯪ ꯁꯤꯅ ꯉꯥꯏꯉꯝꯗꯦ ꯁꯩꯇ꯫" "ꯅꯪꯅꯗꯤ ꯑꯗꯨ ꯍꯥꯏꯔꯤꯕ, ꯑꯩꯗꯤ ꯁꯣꯝꯗ ꯆꯥꯐꯝ ꯊꯛꯐꯝ ꯈꯪꯗ꯭ꯔꯦ꯫ ꯏꯁ, ꯌꯥꯝ ꯄꯥꯝꯃꯨꯔꯕ ꯍꯥꯏꯁꯤꯕꯣ? ꯅꯠꯇꯦ, ꯅꯪꯕꯨ ꯅꯍꯥꯟꯈꯩꯗꯤ ꯅꯨꯄꯤ ꯄꯟꯕꯗ ꯌꯥꯝ ꯁꯥꯎꯈꯤꯗꯥꯏꯅꯦ? ꯑꯗꯨꯒ ꯍꯧꯖꯤꯛꯅ, ꯑꯣ, ꯌꯥꯗ꯭ꯔꯦ, ꯌꯥꯗ꯭ꯔꯦ, ꯅꯍꯥꯟꯋꯥꯏꯒꯤ ꯊꯃꯣꯏꯗꯣ ꯍꯧꯖꯤꯛꯇꯤ ꯑꯣꯏꯗ꯭ꯔꯕ꯫ ꯅꯨꯡꯉꯥꯏꯗꯧꯔꯤ꯫ ꯅꯨꯄꯤ ꯄꯟꯕ ꯌꯥꯗꯕ ꯑꯃꯅ ꯈꯜꯂꯛꯄ ꯅꯨꯄꯤꯁꯦ ꯑꯈꯟꯅꯕ ꯑꯃ ꯍꯦꯛ ꯈꯜꯂꯛꯏꯗ꯫ ꯐꯔꯦ, ꯅꯪꯅ ꯆꯠꯁꯤ ꯌꯥꯗ꯭ꯔꯗꯤ ꯑꯩ ꯏꯇꯣꯝꯇ ꯑꯣꯏꯁꯨ ꯆꯠꯂꯨꯒꯦ꯫ ꯅꯪ ꯂꯩꯍꯧꯔꯣꯀꯣ꯫" ꯑꯁ, ꯂꯥꯏꯅꯥꯗꯤ ꯐꯖꯅ ꯌꯧꯔꯦꯁꯦ꯫ ꯉꯥꯏꯈꯣꯅꯦ ꯅꯪꯕꯣ, ꯃꯕꯨꯡꯅ ꯁꯣꯏꯗꯅ ꯐꯨꯕꯤꯔꯛꯄ ꯇꯥꯔꯦ꯫ ꯉꯥꯏꯈꯣꯃꯤ ꯅꯪꯕꯣ꯫ ꯑꯁꯨꯝꯅ ꯃꯥꯟꯖꯅ ꯌꯥꯗꯗꯅ ꯃꯣꯏ ꯑꯅꯤ ꯆꯥꯎꯕꯒꯤ ꯊꯣꯡꯒꯥꯜꯗ ꯂꯦꯞꯇꯨꯅ ꯂꯩ꯫ ꯈꯥꯕ ꯊꯕꯛ ꯍꯜꯂꯛꯄ ꯇꯥꯟꯖꯥ ꯍꯦꯛ ꯊꯣꯛꯏ꯫ "ꯍꯩ, ꯅꯣꯏ ꯑꯅꯤ ꯁꯤꯗ ꯀꯩꯗꯧꯔꯤꯅꯣ ꯍꯥ?" ꯃꯥꯟꯖ ꯇꯨꯃꯤꯟ ꯂꯩ꯫ ꯇꯣꯂꯦꯟꯅ, "ꯁꯨꯝ꯫" ꯃꯤ ꯑꯃ ꯉꯥꯏꯔꯝꯕꯅꯤ꯫" "ꯀꯅꯥꯒꯤ ꯃꯤ? ꯍꯥ? ꯀꯅꯥꯅꯣ ꯉꯥꯏꯔꯤꯕꯣ?" "ꯃꯤꯅꯤ꯫ ꯏꯃꯥꯟꯅꯕ ꯑꯃ ꯁꯨꯝ꯫" "ꯀꯅꯥꯒꯤ ꯅꯃꯥꯟꯅꯕ? ꯆꯠꯂꯨ ꯆꯣ꯫ ꯉꯥꯏꯒꯦ ꯍꯥꯏꯔꯕꯁꯨ ꯑꯁ꯭ꯋꯥꯏꯗ ꯉꯥꯏꯔꯨꯆꯣ꯫ ꯁ꯭ꯋꯥꯏꯗ ꯂꯩ꯫ ꯆꯠꯂꯣ ꯍꯥꯏꯕꯅꯦ!" ꯇꯧꯔꯤꯁꯤ ꯌꯦꯡꯉꯨ, ꯃꯁꯛꯁꯤꯡꯁꯤꯒ꯫ ꯍꯩꯔꯣꯟ ꯃꯥꯟꯕꯁꯤꯡꯁꯤꯅ ꯇꯧꯔꯤꯁꯦ꯫ ꯑꯅꯤꯗꯨ ꯀꯤꯔꯨꯞ ꯀꯤꯔꯨꯞ ꯆꯠꯈ꯭ꯔꯦ꯫ ꯐꯅ ꯁꯥꯡꯅ ꯂꯥꯛꯂꯕ ꯀꯥꯟꯗ ꯇꯣꯂꯦꯟꯅ, "ꯅꯪ ꯀꯩꯗꯧ ꯂꯩꯕ? ꯍꯥ? ꯅꯪꯅ ꯂꯥꯛꯁꯦ ꯍꯥꯏꯗꯅ ꯂꯥꯛꯄ ꯅꯠꯇ꯭ꯔꯣ? ꯅꯪ ꯐꯨꯅꯅꯤꯗꯥꯏ? ꯑꯗꯨꯒ ꯀꯔꯤꯒꯤ ꯃꯤꯅ ꯋꯥ ꯍꯪꯂꯒ ꯇꯨꯃꯤꯟ ꯂꯩꯔꯤꯗꯤ ꯀꯩꯒꯤ? ꯍꯥ?" "ꯍꯧꯖꯤꯛꯀꯤꯗꯨꯔꯣ? ꯃꯣꯏꯒꯤ ꯃꯕꯨꯡ ꯍꯥꯏꯗꯣ? ꯏꯁ, ꯑꯩꯈꯣꯏꯗ ꯍꯩꯔꯣꯟ ꯃꯥꯜꯂꯦ ꯀꯥꯏꯅ꯫ ꯃꯥꯗꯤ ꯐꯖꯔꯦ꯫ ꯍꯩꯔꯤꯠꯇꯨ ꯃꯥꯜꯂꯤꯅꯦ꯫ ꯌꯦꯔꯥ ꯏꯇꯥꯎ, ꯑꯩꯅ ꯃꯕꯨꯡ ꯑꯣꯏꯔꯝꯒꯗ꯭ꯔꯅ ꯍꯥꯏꯔꯒ ꯁꯨꯝ ꯌꯦꯡꯕꯤꯕꯅꯦ꯫ ꯃꯊꯪꯗꯤ ꯑꯩ ꯇꯧꯒꯦ ꯌꯦꯡꯉꯨ꯫ ꯃꯕꯨꯡꯅꯤ ꯌꯦꯡꯕꯤꯕ ꯋꯥꯅꯦ ꯑꯩꯅ꯫" "ꯇꯧꯔꯅꯤ꯫ ꯅꯪ ꯑꯗꯨꯝ ꯇꯧꯔꯣ꯫ ꯑꯩ ꯑꯃꯨꯛ ꯍꯟꯅ ꯂꯥꯛꯄꯒꯤ ꯋꯥ ꯂꯩꯇꯦ, ꯈꯪꯉꯕ? ꯀꯩꯒꯤꯅꯣ ꯏꯇꯥꯎ ꯅꯪꯅ ꯃꯕꯨꯡꯁꯦ ꯑꯁꯨꯛ ꯌꯥꯝ ꯀꯤꯔꯤꯗꯣ? ꯃꯕꯨꯡ ꯍꯥꯏꯁꯤꯗꯤ ꯃꯆꯜꯕꯨ ꯌꯦꯡꯁꯤꯟꯕ ꯍꯥꯏꯁꯦ ꯃꯊꯧꯅꯤ꯫ ꯃꯤ ꯃꯊꯧ ꯇꯧꯖꯕꯗꯨꯕꯨ ꯅꯉꯣꯟꯗ ꯀꯔꯤ ꯍꯥꯏꯔꯒꯦ ꯃꯥꯅ? ꯅꯪ ꯑꯃꯨꯛꯇ ꯈꯨꯊꯤꯕ ꯅꯪꯗ꯭ꯔꯤ, ꯑꯗꯨꯅꯅꯦ꯫ ꯐꯔꯦꯁꯦ, ꯅꯪ ꯌꯥꯝ ꯀꯤꯔꯒꯅꯅꯦ, ꯃꯊꯪꯗꯤꯅꯦ, ꯅꯪ ꯂꯩꯍꯧꯔꯣꯀꯣ꯫" "ꯍꯣꯏꯅꯦ, ꯍꯣꯏꯅꯦ, ꯑꯗꯨꯕꯨꯗꯤ ꯅꯨꯄꯥ ꯑꯃ ꯃꯔꯤꯜ ꯌꯦꯡꯕ ꯇꯥꯔꯦꯗꯅ꯫" ꯃꯇꯝꯅ ꯁꯨꯝ ꯍꯧꯈꯤꯕꯅ ꯈꯥꯕꯒꯤ ꯅꯨꯄꯤ ꯑꯃ ꯂꯩꯍꯥꯎꯅ ꯁꯤꯟꯗꯨꯅ ꯂꯨꯍꯣꯡꯕꯤꯔꯦ꯫ ꯃꯃꯤꯡꯅ ꯎꯔꯤꯔꯩ ꯀꯧꯏ꯫ ꯎꯔꯤꯔꯩ ꯂꯩꯁꯥꯔꯤꯀꯥꯟꯗꯒꯤ ꯊꯕꯛ ꯁꯨꯕ ꯇꯟꯕꯤ, ꯂꯩꯀꯥꯏꯗ ꯋꯥꯔꯦꯝ ꯌꯥꯝꯅ ꯉꯥꯡꯕ ꯀꯟꯕꯤ ꯅꯨꯄꯤ ꯑꯃꯅꯤ꯫ ꯃꯥꯅ ꯈꯥꯕꯗ ꯌꯥꯔꯛꯂꯤꯕꯁꯤꯁꯨ ꯃꯧ ꯃꯇꯣꯝꯇ ꯑꯣꯏꯗꯣꯏꯅꯤ꯫ ꯑꯗꯨꯅ ꯏꯃꯨꯡꯗꯨ ꯃꯥꯅ ꯀꯨꯁꯤ ꯇꯧꯗꯨꯅ ꯄꯥꯟꯕ ꯌꯥꯔꯅꯤ ꯍꯥꯏꯕꯒꯤ ꯑꯁꯥꯗ ꯌꯥꯔꯛꯂꯤꯕꯅꯤ꯫ ꯆꯥꯎꯕ ꯃꯅꯝꯃ ꯂꯥꯛꯂꯒ ꯈꯔ ꯀꯣꯝꯒꯗ꯭ꯔꯥ ꯍꯥꯏꯔꯒ ꯋꯥꯕ ꯁꯨꯝ ꯍꯦꯟꯖꯤꯜꯂꯛꯏ꯫ ꯅꯣꯡꯃꯒꯤ ꯅꯨꯃꯤꯠꯅꯤ꯫ ꯂꯥꯏꯖꯒ ꯊꯔꯣꯒ ꯆꯥꯎꯕꯒꯤꯗ ꯂꯥꯛꯏ꯫ "ꯅꯣꯏꯅꯤ ꯀꯣꯏꯔꯩꯔꯣ?" "ꯑꯗꯣ ꯅꯣꯏ ꯏꯅꯝꯃꯗꯣ ꯃꯁꯛ ꯌꯦꯡꯒꯦ ꯂꯥꯛꯏꯅꯦ꯫ ꯂꯥꯛꯑꯣ, ꯁꯤꯗ ꯐꯝꯃꯨꯁꯦ꯫ ꯀꯩ ꯆꯥꯅꯤ ꯅꯣꯏꯅꯤ ꯂꯥꯛꯄꯁꯤꯗꯤ?" "ꯑꯣ ꯏꯕꯦꯝꯃ, ꯀꯩꯁꯨ ꯆꯥꯅꯤꯡꯗꯦ꯫ ꯅꯣꯏ ꯏꯅꯝꯃꯗꯣ ꯀꯧꯊꯣꯔꯛꯑꯣ꯫" "ꯂꯩꯕꯨ ꯂꯩꯇꯦꯗ꯫" "ꯑꯦ, ꯀꯥꯏ ꯆꯠꯈ꯭ꯔꯕ?" "ꯈꯪꯗꯦ, ꯀꯥꯏ ꯆꯠꯂꯤ, ꯊꯣꯛꯈꯤꯕꯅꯤ꯫" ꯊꯔꯣꯅ ꯇꯞꯅ ꯍꯥꯏ꯫ "ꯂꯨꯍꯣꯡꯕ ꯀꯨꯏꯗ꯭ꯔꯤꯕ ꯃꯥꯅ ꯂꯩꯀꯥꯏ ꯀꯣꯏꯕ ꯍꯧꯔꯕ ꯍꯥꯏꯁꯤꯕꯣ?" ꯂꯥꯏꯖꯅ ꯇꯞꯅ, "ꯇꯧꯅꯤꯅꯦ, ꯃꯥꯒꯤ ꯈꯥꯕ ꯍꯥꯏꯗꯨꯅ ꯂꯧꯕ ꯅꯨꯄꯤꯕꯨ ꯀꯌꯥꯝ ꯖꯨꯒꯣꯠ ꯆꯥꯔꯨꯅꯤꯒꯦ?" "ꯅꯣꯏ ꯑꯅꯤ ꯗꯥꯎ ꯌꯥꯗꯦ, ꯅꯣꯡꯃ ꯂꯥꯛꯑꯣ꯫" ꯂꯥꯏꯖꯅ, "ꯑꯁ, ꯑꯩꯈꯣꯏꯗꯤ ꯁꯤꯡꯖꯨ ꯆꯥꯔꯨꯁꯦ ꯍꯥꯏꯒꯦ ꯇꯧꯔꯒ꯫" "ꯑꯦ, ꯁꯤꯡꯖꯨ ꯆꯥꯁꯤ ꯍꯥꯏꯔꯣ?" "ꯅꯣꯏ ꯏꯅꯝꯃꯒ ꯆꯥꯃꯤꯟꯅꯒꯦ ꯇꯧꯕꯅꯤ꯫ ꯃꯥ ꯂꯩꯇ꯭ꯔꯕꯅꯤꯅ ꯑꯩꯈꯣꯏ ꯏꯅꯦ ꯂꯩꯍꯥꯎꯒꯤꯗ ꯑꯣꯏꯅ ꯆꯠꯂꯒ ꯆꯥꯔꯨꯁꯦ꯫" ꯑꯁꯨꯝꯅ ꯃꯣꯏ ꯑꯍꯨꯝ ꯊꯣꯛꯂꯛꯄꯗ ꯈꯥꯕ ꯊꯦꯡꯅꯩ꯫ "ꯍꯩ, ꯅꯣꯏꯗꯤ ꯀꯥꯏꯗꯅꯣ ꯅꯨꯃꯤꯗꯥꯡ ꯋꯥꯏꯔꯝꯁꯤꯗ?" "ꯇꯥꯆꯧ, ꯃꯣꯏꯅꯤ ꯂꯥꯛꯄꯗꯨꯗ ꯏꯅꯦ ꯂꯩꯍꯥꯎꯒꯤꯗ ꯁꯤꯡꯖꯨ ꯆꯥꯃꯤꯟꯅꯔꯨꯒꯦ ꯇꯧꯕꯅꯤ꯫" "ꯍꯩ, ꯁꯠ ꯁꯠ ꯆꯥꯔꯒ ꯐꯠ ꯍꯜꯂꯧꯀꯣ꯫ ꯂꯥꯡꯗꯅ ꯑꯃꯨꯛ ꯂꯩꯒꯅꯨ꯫ ꯍꯣꯏ ꯇꯥꯆꯧ꯫ ꯂꯥꯏꯖꯅ, ꯅꯣꯏ ꯇꯥꯆꯧꯁꯦ ꯒ꯭ꯌꯥꯟ ꯈꯔ ꯇꯥꯔ ꯃꯥꯜꯂꯦ꯫ ꯊꯔꯣꯅ, ꯑꯣ, ꯅꯨꯄꯤꯅ ꯂꯥꯛꯄꯗ ꯒ꯭ꯌꯥꯟ ꯇꯥꯔꯣꯏꯗꯕ ꯅꯨꯄꯥ ꯂꯩꯇꯦ꯫ ꯆꯥꯎꯕꯅ, ꯏꯁ, ꯃꯁꯛꯁꯤꯒ꯫ ꯑꯩꯅ ꯍꯥꯏꯗ꯭ꯔꯣ, ꯅꯨꯄꯤ ꯑꯃ ꯊꯤꯍꯜꯂꯣ ꯍꯥꯏꯗꯅ꯫ ꯅꯍꯥꯟꯅ ꯊꯤꯔꯝꯃꯗꯤ ꯁꯦ ꯅꯍꯥꯟꯅ ꯒ꯭ꯌꯥꯟ ꯇꯥꯔꯗꯧꯅꯤ꯫ ꯂꯥꯏꯖꯅ, ꯑꯣ ꯌꯥꯔꯦ ꯍꯩꯁꯤꯡꯕꯤ, ꯅꯪ ꯃꯉꯥꯏꯔꯦ ꯍꯩꯁꯤꯡꯉꯤꯁꯦ꯫ ꯑꯇꯩ ꯂꯥꯏꯔꯤ꯫ ꯆꯥꯎꯕ, ꯅꯣꯏ ꯇꯥꯆꯧꯁꯤꯕꯨ ꯅꯨꯄꯤ ꯀꯃꯥꯏꯅ ꯊꯤꯔꯤꯅꯣ? ꯌꯥꯝ ꯊꯥꯖꯗꯤꯌꯦ꯫ ꯀꯩꯅꯣ ꯍꯥꯏꯁꯤꯕꯣ? ꯑꯩꯅ ꯍꯥꯏꯕꯗꯤ ꯃꯥꯅ ꯅꯨꯄꯤꯒꯤ ꯋꯥꯈꯜ ꯈꯜꯂꯝꯅꯤ ꯀꯥꯏꯗꯤ ꯑꯩꯗꯤ ꯃꯪꯒꯨꯝꯕꯅꯤ꯫ ꯑꯗꯨꯒ ꯃꯉꯣꯟꯗ ꯌꯥꯔꯛꯂꯤꯕ ꯅꯨꯄꯤꯁꯤꯁꯨ ꯑꯔꯥꯏꯕ ꯅꯨꯄꯤꯗꯤ ꯑꯣꯏꯔꯝꯃꯣꯏ꯫ ꯂꯥꯏꯖ ꯁꯥꯎꯅ, ꯌꯥꯔꯦ ꯊꯔꯣ, ꯋꯥꯊꯤꯁꯨ ꯉꯥꯡ ꯂꯩ ꯅꯪꯁꯤꯃ꯫ ꯁꯤꯡꯖꯨ ꯃꯐꯝꯗ ꯃꯣꯏ ꯑꯍꯨꯝ ꯁꯤꯡꯖꯨ ꯆꯥꯔꯤ꯫ ꯂꯥꯏꯖꯅ ꯍꯥꯏꯔꯛꯏ, ꯆꯥꯎꯕ, ꯑꯩ ꯋꯥ ꯑꯃ ꯍꯥꯏꯒꯦ꯫ ꯀꯩꯅꯣ? ꯅꯍꯥꯟꯃꯨꯛ ꯑꯩꯈꯣꯏꯅ ꯁꯤꯡꯖꯨ ꯆꯥꯔꯤꯀꯥꯟꯗ ꯇꯥ ꯇꯣꯂꯦꯟꯒ ꯂꯥꯛꯃꯤꯟꯅꯕ ꯅꯨꯄꯥꯗꯣ ꯅꯪ ꯈꯪꯂꯤꯕ꯭ꯔꯥ? ꯑꯗꯨ ꯀꯩꯗꯧꯔꯒꯦ? ꯑꯁ, ꯑꯩ ꯂꯩꯐꯝ ꯈꯪꯗ꯭ꯔꯦ ꯏꯕꯦꯝꯃ꯫ ꯑꯦ, ꯀꯩꯒꯤ? ꯀꯩꯗꯧꯔꯤꯅꯣ? ꯑꯣ, ꯅꯪꯁꯦ ꯃꯥꯅ ꯍꯥꯏꯕꯤꯌꯨ ꯍꯥꯏꯗꯅ ꯅꯨꯃꯤꯠ ꯈꯨꯗꯤꯡꯒꯤꯅꯤ ꯃꯥꯅ ꯑꯩꯒꯤ ꯅꯥꯛꯇ ꯂꯥꯛꯏꯁꯦ꯫ ꯑꯩ ꯏꯃꯥ ꯄꯥꯕꯒꯤ ꯃꯃꯥꯡꯗ ꯏꯀꯥꯏꯕꯅ ꯂꯣꯏꯔꯕꯅꯦ ꯍꯥꯏꯕ꯫ ꯑꯗꯣ ꯀꯃꯥꯏꯅ ꯇꯧꯁꯤꯒꯦ? ꯃꯇꯧꯗꯣ ꯑꯩꯗꯤ ꯌꯦꯡꯕ ꯉꯝꯗ꯭ꯔꯦ꯫ ꯊꯔꯣ ꯃꯔꯛ ꯊꯠꯆꯤꯜꯂꯛꯏ꯫ ꯀꯣꯛ ꯌꯥꯔꯣ ꯀꯩꯅꯣ? ꯃꯤꯅ ꯑꯗꯨꯛ ꯌꯥꯝ ꯄꯥꯝꯖꯔꯗꯨꯕꯣ꯫ ꯍꯧꯖꯤꯛꯇꯤ ꯅꯣꯏ ꯇꯥꯆꯧ ꯂꯨꯍꯣꯡꯂꯕꯅꯤꯅ ꯅꯪꯒꯤ ꯃꯇꯝ ꯑꯃꯨꯛ ꯂꯥꯛꯑꯦ꯫ ꯕꯦꯝꯃ, ꯅꯨꯄꯥꯅ ꯌꯥꯝ ꯄꯥꯝꯖꯕꯁꯤꯅꯤ ꯍꯌꯦꯡ ꯂꯨꯅ ꯇꯧꯏ ꯍꯥꯏꯁꯦ꯫ ꯑꯩꯈꯣꯏꯗꯗꯤ ꯀꯅꯥꯝꯇ ꯍꯥꯏꯕꯤꯔꯛꯇꯦ, ꯍꯥꯏꯔꯗꯤ ꯌꯥꯒꯦꯅ ꯉꯥꯏꯔꯤꯕꯅꯤ꯫ ꯑꯗꯨ ꯑꯣꯏꯔꯒꯅ ꯅꯪꯅ ꯍꯦꯛ ꯈꯪꯅꯔꯣꯗꯅ꯫ ꯑꯦ, ꯅꯪꯁꯨ ꯑꯗꯨꯗꯤ ꯍꯦꯟꯃꯟꯗ꯭ꯔꯣ? ꯑꯩꯉꯣꯟꯗ ꯍꯥꯏꯔꯛꯄꯁꯨ ꯅꯠꯇꯅ꯫ ꯌꯥꯔꯦ ꯏꯕꯦꯝꯃ, ꯌꯥꯅꯤꯡꯗꯕꯒ ꯁꯥꯗꯅ ꯑꯃꯨꯛ ꯇꯧꯔꯤꯗꯣ ꯑꯩꯈꯣꯏꯁꯨ ꯂꯣꯏꯅ ꯎꯏ꯫ ꯅꯊꯃꯣꯏꯗꯗꯤ ꯍꯔꯥꯎꯕꯅ ꯂꯣꯏꯔꯤꯗꯣ ꯈꯪꯉꯤ꯫ ꯂꯥꯏꯖꯅ, ꯇꯧꯔꯤꯁꯦ ꯌꯦꯡꯉꯨ꯫ ꯉꯥꯛꯇ ꯉꯥꯏꯈꯣ, ꯀꯩꯗꯧꯔꯒꯦ ꯊꯔꯣ ꯅꯪꯕꯣ? ꯑꯗꯨ ꯀꯔꯤ ꯍꯥꯏꯈꯤꯁꯦ ꯍꯥꯏꯅꯣ? ꯍꯥꯏꯔꯣ꯫ ꯆꯥꯎꯕ ꯉꯥꯏꯍꯥꯛ ꯋꯥꯈꯜ ꯇꯧꯏ꯫ ꯌꯥꯔꯦ ꯍꯥꯏꯈ꯭ꯔꯒꯦꯀꯣ꯫ ꯊꯔꯣꯅ, ꯌꯥꯔꯕꯅꯤꯕ, ꯅꯣꯏꯁꯨ ꯁꯨꯝ ꯍꯪ ꯂꯩ, ꯉꯁꯥꯏ ꯌꯥꯅꯤꯡꯉꯝꯅꯤ꯫ ꯆꯥꯎꯕ ꯇꯧꯁꯤꯟꯅꯔꯛꯏ꯫ ꯑꯩꯗꯤ ꯉꯝꯃꯣꯏꯀꯣ, ꯅꯣꯏ ꯆꯣꯞꯆꯅꯤ꯫ ꯌꯥꯔꯦ, ꯈꯪꯖꯔꯦ ꯏꯕꯦꯝꯃ꯫ ꯑꯁꯨꯝꯅ ꯃꯣꯏꯗꯨ ꯃꯌꯨꯝ ꯃꯌꯨꯝꯗ ꯍꯟꯅꯈ꯭ꯔꯦ꯫ ꯅꯣꯡꯃꯒꯤ ꯅꯨꯃꯤꯠꯅꯤ꯫ ꯑꯌꯨꯛꯀꯤ ꯃꯇꯝꯅꯤ꯫ ꯈꯥꯕꯗꯤ ꯅꯣꯡ ꯍꯦꯛ ꯉꯥꯟꯕꯒ ꯊꯕꯛ ꯆꯠꯈ꯭ꯔꯕꯅꯤ꯫ ꯑꯗꯨꯕꯨ ꯎꯔꯤꯔꯩꯗꯤ ꯍꯧꯒꯠꯇ꯭ꯔꯤ꯫ ꯑꯩꯗꯤ ꯌꯥꯍꯧ ꯈꯪꯍꯧꯗ꯭ꯔꯦꯗꯅ꯫ ꯑꯁ, ꯐꯅ ꯊꯦꯡꯂꯝꯃꯅꯤꯅꯦ꯫ ꯑꯁꯤ ꯍꯥꯏꯅ ꯍꯧꯒꯠꯂꯛꯏ꯫ ꯊꯕꯛꯇꯤ ꯑꯝꯇ ꯇꯧꯔꯝꯗ꯭ꯔꯤ꯫ ꯑꯦ, ꯀꯩꯅꯣ ꯇꯧꯔꯤꯁꯤꯅ? ꯑꯩꯅ ꯊꯦꯡꯂꯦ ꯈꯜꯂꯨꯔꯤꯁꯤꯗꯤ ꯑꯩꯈꯣꯏ ꯏꯅꯝꯃꯗꯗꯤ ꯉꯜꯂꯤ ꯃꯥꯜꯂꯤꯅꯦ꯫ ꯍꯧꯖꯤꯛꯐꯥꯎ ꯍꯧꯒꯠꯇ꯭ꯔꯤ ꯃꯥꯜꯂꯤꯅꯦ꯫ ꯅꯨꯡꯉꯥꯏꯗꯧꯔꯤ꯫ ꯑꯁꯤꯅ ꯃꯧ ꯑꯣꯏꯅꯤ ꯀꯥꯏꯅ ꯂꯥꯛꯏ꯫ ꯅꯨꯃꯤꯠꯅ ꯑꯥ ꯌꯧꯔꯁꯤ ꯐꯥꯎꯕ ꯍꯧꯒꯠꯇ꯭ꯔꯤꯕꯅꯦꯕ꯫ ꯃꯥꯡꯒꯣꯜꯗ ꯆꯥꯎꯕꯅ ꯉꯥꯡꯂꯤꯕꯗꯨ ꯎꯔꯤꯔꯩ ꯐꯃꯨꯡꯗ ꯇꯥꯏ꯫ ꯃꯁꯤ ꯍꯧꯒꯠꯂꯕꯗꯤ ꯃꯥꯅ ꯊꯣꯛꯄ ꯔꯥꯏ ꯇꯧꯖꯔꯁꯅꯤ꯫ ꯉꯥꯛꯇ ꯇꯨꯝꯈꯤꯒꯦꯗ꯫" ꯆꯥꯎꯕ ꯁꯥꯎꯅꯤꯡꯅ ꯊꯕꯛ ꯃꯌꯥꯝꯗꯨ ꯂꯣꯏꯁꯤꯜꯂꯤ, ꯑꯗꯨꯒ ꯏꯔꯨꯖꯔꯒ ꯂꯥꯏ ꯙꯨꯞ ꯊꯥꯒꯦ ꯍꯥꯏꯗꯨꯅ ꯌꯦꯡꯂꯨꯕꯗꯗꯤ ꯅꯨꯃꯤꯗꯥꯡ ꯆꯥꯕꯒꯤ ꯀꯣꯜ ꯂꯤꯛ ꯑꯃꯠꯇ ꯐꯦꯡꯉꯝꯗ꯭ꯔꯦ꯫ ꯆꯥꯎꯕ ꯁꯥꯎꯅꯤꯡꯕ ꯍꯦꯜꯂꯛꯏ, ꯑꯗꯨꯕꯨ ꯁꯥꯎꯗꯕ ꯁꯥꯗꯨꯅ ꯎꯔꯤꯔꯩꯒꯤ ꯀꯥꯗ ꯆꯪꯂꯛꯂꯒ, "ꯏꯅꯝꯃ, ꯏꯅꯝꯃ!" "ꯀꯩꯅꯣ? ꯀꯩꯅꯣ ꯍꯧꯖꯤꯛꯐꯥꯎ ꯍꯧꯒꯠꯇ꯭ꯔꯤꯗꯨꯕꯣ? ꯅꯁꯥ ꯉꯝꯗ꯭ꯔꯕꯣ?" "ꯏꯁꯥꯁꯦ ꯀꯌꯥ ꯅꯨꯡꯉꯥꯏꯇꯅ ꯇꯧꯕꯅꯤ꯫ ꯀꯩꯒꯤꯅꯣ ꯅꯪꯅ ꯄꯪꯀꯧꯗ ꯀꯧꯔꯤꯗꯣ? ꯀꯩꯅꯣ, ꯑꯌꯨꯛ ꯈꯨꯗꯤꯡꯒꯤ ꯅꯁꯥ ꯅꯨꯡꯉꯥꯏꯇꯕ꯭ꯔꯥ ꯍꯥꯏꯁꯦ?" ꯎꯔꯤꯔꯩ ꯁꯥꯎꯅ ꯍꯧꯒꯠꯂꯛꯏ꯫ "ꯀꯩꯅꯣ ꯅꯪꯅ ꯍꯥꯏꯗꯣ? ꯍꯥ? ꯑꯌꯨꯛ ꯈꯨꯗꯤꯡꯒꯤ ꯅꯨꯡꯉꯥꯏꯇꯕ꯭ꯔꯥ ꯀꯥꯏꯅ? ꯍꯦ, ꯅꯪꯒꯤꯗꯣ ꯃꯤ ꯎꯁꯤꯠꯇꯕ ꯅꯠꯇ꯭ꯔꯣ? ꯅꯪꯅ ꯑꯩꯉꯣꯟꯗ ꯑꯗꯨ ꯍꯥꯏꯕ ꯌꯥꯕ꯭ꯔꯥ? ꯑꯩ ꯅꯥꯔꯦ, ꯅꯪ ꯀꯩꯗꯧꯒꯦ ꯍꯥꯏꯕꯅꯣ?" "ꯀꯩꯅꯣ ꯏꯅꯝꯃ, ꯑꯩꯗꯤ ꯁꯨꯝꯅ ꯍꯪꯕꯅꯤ, ꯑꯗꯨꯒ ꯏꯅꯝꯅ ꯑꯗꯨ ꯌꯥꯝ ꯁꯥꯎꯔꯤꯗꯨꯅ ꯀꯩꯒꯤ?" "ꯀꯔꯤ ꯁꯥꯎꯗꯅꯤ? ꯅꯪꯒꯤ ꯈꯨꯍꯥꯏꯗꯨꯅꯅꯤ, ꯈꯪꯉꯕ?" "ꯑꯦ, ꯇꯧꯕꯕꯨ ꯇꯧꯋꯦ ꯍꯥꯏꯕꯅꯤ, ꯇꯧꯕꯨ ꯇꯧꯗ꯭ꯔꯣ?" "ꯀꯌꯥꯗꯅꯣ? ꯍꯦ, ꯅꯪ ꯉꯁꯤ ꯅꯪ ꯁꯣꯏꯔꯣꯏꯀꯣ ꯅꯪ!" "ꯏꯅꯝꯃꯒꯤꯗꯣ ꯅꯥꯕ ꯃꯥꯟꯗꯦ, ꯇꯟꯕ ꯃꯥꯜꯂꯤ꯫ ꯅꯥꯕ ꯑꯣꯏꯔꯗꯤ ꯑꯗꯨꯃꯥꯏꯅ ꯀꯜꯂꯣꯏꯌꯦ꯫ ꯑꯗꯨꯛ ꯀꯟꯅ ꯁꯥꯎꯗꯨꯅ ꯑꯩꯕꯨ ꯐꯨꯅꯤꯡꯕꯒꯤ ꯃꯑꯣꯡ ꯇꯧꯔꯤꯗꯣ ꯅꯥꯁꯤꯟꯅꯕꯒꯤ ꯑꯣꯏꯔꯝꯅꯤ꯫" ꯎꯔꯤꯔꯩ ꯑꯁꯨꯝꯅ ꯈꯜꯂꯤ, "ꯃꯥꯅ ꯍꯥꯏꯁꯤꯁꯨ ꯆꯨꯝꯃꯤꯅꯦ꯫ ꯑꯩꯁꯨ ꯈꯪꯁꯥꯎ ꯍꯦꯛ ꯁꯥꯎꯗꯨꯅ ꯍꯧꯒꯠꯂꯨꯔꯦ꯫ ꯑꯅꯥꯕ ꯁꯥꯔꯒ ꯇꯞꯅ ꯍꯥꯏꯔꯝꯂꯁꯨ ꯐꯗꯧꯕ꯫ ꯑꯗꯨꯕꯨ ꯃꯥꯅꯗꯤ ꯉꯝꯍꯟꯕ ꯌꯥꯗꯦ꯫ ꯀꯔꯤ ꯇꯥꯁꯤꯟꯅꯕ ꯀꯥꯏꯅ? ꯅꯪ ꯂꯩꯔꯝꯃꯣ ꯈꯪꯅꯤ ꯅꯪ!" ꯑꯁꯤ ꯍꯥꯏꯔꯒ ꯎꯔꯤꯔꯩ ꯁꯨꯞꯂꯤꯕ ꯐꯩꯖꯨꯞꯇꯨ ꯐꯠ ꯍꯥꯏꯗꯣꯛꯂꯒ ꯂꯥꯛꯄꯗ ꯃꯈꯣꯡꯗ ꯐꯩꯖꯨꯞꯅ ꯄꯜꯂꯒ ꯇꯨꯁꯤꯜꯂꯤ꯫ "ꯑꯌꯣ ꯃꯥ, ꯁꯤꯔꯦ! ꯑꯌꯣ, ꯑꯌꯣ ꯃꯥ!" ꯑꯁꯤ ꯍꯥꯏꯔꯒ ꯀꯨꯟꯗꯨꯅ ꯑꯅꯥꯕ ꯃꯐꯝꯗꯨ ꯅꯥꯜꯂꯒ ꯂꯩ꯫ ꯆꯥꯎꯕꯅ ꯇꯞꯅ, "ꯂꯥꯏꯅ ꯋꯥꯔꯛꯂꯦꯗꯅ ꯑꯗꯨ ꯄꯦꯜꯂꯤ꯫" "ꯍꯦ ꯑꯉꯥꯡ, ꯅꯪꯅ ꯑꯩꯁꯦ ꯌꯦꯡꯁꯤꯟꯃꯟꯗꯅ ꯇꯨꯁꯤꯜꯂꯤꯅꯦꯁꯦ꯫ ꯑꯁꯤ ꯃꯤꯅ ꯃꯤ ꯎꯁꯤꯠꯇ꯭ꯔꯤꯕ꯫ ꯃꯁꯤ ꯍꯨꯀꯠꯇꯅꯒ ꯇꯧꯗꯦꯕ, ꯁꯨꯝ ꯌꯦꯡ ꯂꯩꯅꯦꯁꯦ꯫ ꯍꯨꯠ, ꯍꯩꯃꯥ, ꯇꯨꯔꯕꯣ? ꯎꯍꯧꯗꯤ, ꯁꯣꯛꯄ꯭ꯔꯣ?" ꯑꯁꯤ ꯍꯥꯏꯗꯨꯅ ꯆꯪꯒꯦ ꯍꯦꯛ ꯇꯧꯕꯒ, "ꯌꯥꯔꯦ, ꯆꯪꯉꯛꯀꯅꯨ꯫ ꯏꯁ, ꯎꯍꯧꯗꯦ ꯀꯥꯏꯅ꯫" "ꯏꯅꯝꯃ, ꯃꯧ ꯑꯃ ꯑꯣꯏꯔꯗꯤꯅꯦ, ꯃꯧ ꯑꯃꯒꯤ ꯃꯊꯧ ꯐꯖꯅ ꯇꯧꯕꯤꯌꯨ꯫ ꯑꯩꯅ ꯊꯦꯡꯂꯦ ꯍꯥꯏꯗꯅ ꯍꯧꯒꯠꯂꯛꯏ, ꯑꯗꯨꯒ ꯏꯅꯝꯃꯅ ꯍꯧꯖꯤꯛꯐꯥꯎ ꯍꯧꯒꯠꯂꯝꯗꯦ꯫ ꯑꯩꯅ ꯊꯕꯛ ꯄꯨꯝꯅꯃꯛ ꯂꯣꯏꯔꯦ, ꯂꯥꯏ ꯙꯨꯞ ꯊꯥꯒꯦ ꯍꯥꯏꯗꯅ ꯇꯧꯕꯗꯗꯤ ꯉꯔꯥꯡ ꯅꯨꯃꯤꯗꯥꯡ ꯆꯥꯕꯒꯤ ꯀꯣꯜ ꯂꯤꯛ ꯑꯃꯠꯇꯁꯨ ꯐꯦꯡꯂꯝꯗꯦ꯫ ꯁꯤꯕꯨ ꯀꯩꯅꯣꯕ? ꯅꯨꯃꯤꯗꯥꯡ ꯀꯣꯟ ꯑꯃꯥꯡꯕ ꯅꯝꯕꯁꯤꯕꯨ ꯐꯕ꯭ꯔꯕ? ꯑꯩꯗꯤꯅꯦ, ꯑꯁꯨꯛ ꯀꯨꯏꯅ ꯂꯩꯔꯛꯄꯁꯦ ꯅꯣꯡꯃꯇ ꯅꯨꯃꯤꯗꯥꯡ ꯂꯨꯈꯥꯛ ꯅꯝꯗꯦ꯫" "ꯍꯦ, ꯃꯗꯨ ꯅꯪ ꯌꯦꯡꯕꯤꯌꯨ ꯍꯥꯏꯗꯦ꯫ ꯐꯦꯡꯅꯤꯡꯂꯒ ꯐꯦꯡꯒꯅꯤ, ꯐꯦꯡꯅꯤꯡꯗ꯭ꯔꯒꯅ ꯇꯣꯛꯀꯅꯤ꯫ ꯅꯪꯒꯤ ꯅꯊꯧ ꯂꯩꯕ꯭ꯔꯣ? ꯅꯪꯅ ꯏꯃꯥ ꯁꯥꯏꯁꯤ ꯀꯩꯒꯤꯅꯣ? ꯍꯥ? ꯅꯌꯨꯝ ꯄꯥꯟꯕꯝꯗꯤ ꯇꯧꯒꯦ ꯍꯥꯏꯗ꯭ꯔꯒ ꯁ꯭ꯋꯥꯏꯗ ꯏꯃꯥ ꯁꯥꯔꯒ ꯉꯥꯡ ꯂꯩꯔꯦꯅꯦ꯫" "ꯑꯦ, ꯑꯗꯨꯒꯤ ꯋꯥꯗꯤ ꯄꯥꯅꯤꯡꯂꯒ ꯄꯥꯟꯒꯅꯤ, ꯄꯥꯅꯤꯡꯗ꯭ꯔꯒ ꯇꯣꯛꯀꯅꯤ꯫" "ꯑꯣ, ꯄꯥꯟꯕꯤꯈ꯭ꯔꯣ, ꯄꯥꯟꯕꯤꯈ꯭ꯔꯣ꯫ ꯑꯩꯈꯣꯏ ꯑꯃꯨꯛꯇ ꯋꯥꯏ ꯁꯪꯅꯅꯦ ꯂꯩꯖꯍꯧꯒꯦ꯫ ꯑꯩ ꯂꯩꯕꯁꯦ ꯏꯅꯝꯃꯗ ꯋꯥꯏ ꯌꯥꯝ ꯆꯤꯜꯂꯕ꯭ꯔꯥ ꯍꯥꯏꯁꯦ? ꯅꯔꯥꯏꯕꯛꯇꯣ ꯐꯩꯌꯦꯗꯤ ꯈꯟꯗꯅ꯫" ꯀꯔꯤ ꯂꯥꯏꯕꯛ ꯐꯕ ꯀꯥꯏꯅ? ꯍꯦ, ꯅꯪꯅ ꯀꯔꯤ ꯇꯧꯕꯤꯗꯅ ꯂꯥꯏꯕꯛ ꯐꯗꯧꯔꯤꯕ ꯑꯩꯗꯤ, ꯍꯥ? ꯏꯅꯝꯃꯒꯤ ꯑꯍꯣꯕ ꯃꯌꯥꯝꯗꯣ ꯑꯩꯅ ꯃꯦꯟꯕꯤꯔꯤꯕ ꯅꯠꯇ꯭ꯔꯣ? ꯇꯥꯆꯧ ꯈꯪꯉꯗꯤ ꯅꯅꯝꯗ ꯇꯠꯈꯩ ꯐꯨꯕꯤꯅꯤ ꯈꯪꯗ꯭ꯔꯤ꯫ ꯍꯦ, ꯅꯌꯨꯝ ꯄꯥꯟꯕ ꯈꯪꯗꯕꯤ, ꯌꯥꯝ ꯉꯥꯡꯒꯅꯨ, ꯇꯥꯅꯤꯡꯗꯦ꯫ ꯂꯩꯁꯥꯕꯤꯅꯕꯨ ꯑꯗꯨꯛ ꯅꯆꯤꯜ ꯀꯟꯕ, ꯅꯆꯤꯟ ꯀꯜꯂꯕꯗꯤꯅꯦ ꯍꯌꯦꯡ ꯆꯟꯅꯔꯣꯏꯌꯦ ꯈꯪꯉꯕ? ꯑꯩꯈꯣꯏꯗꯤ ꯏꯅꯝꯃ ꯍꯣꯏꯗꯧꯅ ꯇꯧꯔꯣꯏꯌꯦ ꯈꯪꯉꯕꯣ? ꯎꯔꯩꯔꯩ ꯆꯥꯎꯕ ꯐꯨꯔꯒꯦ ꯍꯥꯏꯕꯒꯤ ꯃꯇꯥꯒꯨꯝ ꯆꯪꯁꯤꯜꯂꯛꯏ꯫ ꯑꯩꯅ ꯀꯩꯗꯧꯔꯕ? ꯍꯥ? ꯅꯪꯅ ꯉꯥꯏꯍꯥꯛ ꯂꯩꯇꯅ ꯑꯩꯗꯧꯅ ꯇꯧꯗꯦ ꯇꯧꯗꯦ ꯍꯥꯏꯁꯤꯕꯨ ꯑꯩꯅ ꯀꯩꯗꯧꯔꯒꯦꯕ? ꯁꯦꯡꯅ ꯍꯥꯏꯌꯨ꯫ ꯏꯅꯝꯃꯒꯤꯁꯦ ꯑꯩꯕꯨ ꯐꯨꯒꯦꯁꯤꯔꯣ? ꯇꯧꯕꯗꯨꯅꯕꯨ ꯇꯧꯋꯦ ꯍꯥꯏꯕꯅꯤ꯫ ꯀꯔꯤꯅꯣ ꯍꯥꯏꯌꯣꯕꯗꯣ? ꯑꯣ, ꯇꯥꯆꯧ ꯂꯩꯔꯤꯀꯥꯟꯗꯅ ꯊꯕꯛ ꯐꯕ ꯁꯥꯕ, ꯑꯗꯨꯒ ꯇꯥꯆꯧ ꯆꯠꯈ꯭ꯔꯒꯅ ꯊꯕꯛ ꯇꯧꯅꯤ ꯈꯪꯗꯕ, ꯅꯨꯄꯥꯗ ꯀꯦꯁꯤꯟꯅꯕ, ꯅꯥꯁꯤꯟꯅꯕ, ꯑꯌꯨꯛ ꯆꯥꯛ ꯇꯣꯛꯂꯒ ꯂꯨꯈꯥꯛ ꯊꯅꯝꯂꯒ ꯂꯩꯀꯥꯏ ꯀꯣꯏꯗꯨꯅ ꯂꯩꯕ, ꯑꯁꯤꯒꯨꯝꯕ ꯃꯌꯥꯝꯁꯦ ꯑꯩꯅ ꯃꯦꯟꯗꯨ ꯂꯥꯛꯄ ꯅꯠꯇ꯭ꯔꯣ? ꯑꯩꯅ ꯇꯥꯆꯧꯅ ꯐꯨꯕꯤꯔꯅꯤ ꯍꯥꯏꯗꯅ ꯇꯧꯕꯤꯔꯒ, ꯑꯩꯗꯤ ꯀꯩꯗꯧꯕꯩ ꯐꯨꯗꯣꯏꯕ? ꯍꯥ? ꯃꯥꯅ ꯐꯨꯅꯕ ꯂꯥꯛꯄ꯭ꯔꯥ ꯑꯩꯕꯣ? ꯑꯦ, ꯍꯥꯏꯕꯤꯒꯦ ꯇꯥꯆꯧ, ꯑꯩꯅ ꯌꯨꯝꯁꯤ ꯂꯥꯛꯏꯁꯦ ꯏꯅꯤꯡ ꯇꯝꯅ ꯂꯩꯒꯦ ꯍꯥꯏꯕꯒꯤꯗꯃꯛ ꯂꯥꯛꯏꯕꯅꯤ, ꯈꯪꯂꯕ꯭ꯔꯥ? ꯅꯣꯏꯒꯤ ꯃꯤꯅꯥꯏ ꯑꯣꯏꯒꯦꯅ ꯂꯥꯛꯄ ꯅꯠꯇꯦ꯫ ꯁꯨꯅꯤꯡꯂꯒ ꯁꯨꯒꯅꯤ, ꯁꯨꯅꯤꯡꯗ꯭ꯔꯒ ꯇꯣꯛꯀꯅꯤ꯫ ꯀꯨꯁꯤꯅꯤ ꯀꯨꯁꯤ꯫ ꯐꯩ ꯐꯩ, ꯑꯗꯨꯕꯨꯗꯤ ꯌꯦꯡꯅꯕ ꯇꯥꯔꯦꯗꯅ꯫ ꯍꯦ, ꯅꯪꯅ ꯑꯣꯏꯗ ꯄꯥꯗꯕ ꯃꯌꯥꯝ ꯅꯕꯨꯡꯗ ꯇꯝꯁꯤꯟꯗꯅ ꯇꯧꯔꯕ ꯑꯩꯅ ꯀꯩꯗꯧꯔꯛꯀꯦ? ꯇꯥꯟꯖꯥꯁꯤꯗ ꯃꯄꯥꯟꯗꯒꯤ ꯂꯥꯏꯖꯅ, "ꯑꯣ ꯆꯥꯎꯕ, ꯇꯥꯕ꯭ꯔꯣ? ꯃꯄꯥꯟꯗ ꯑꯝꯇ ꯊꯣꯛꯂꯛꯑꯣ꯫" "ꯂꯥꯏꯖꯥ, ꯅꯪ ꯑꯣꯏꯔꯦ꯫ ꯀꯥꯈꯠꯂꯛꯑꯣ꯫ ꯀꯩꯅꯣ ꯑꯗꯨꯝ ꯂꯦꯞ ꯂꯩꯔꯤꯗꯨꯕꯣ?" ꯏꯃꯨꯡꯗ ꯎꯔꯤꯔꯩꯅ ꯃꯇꯣꯝꯇ, "ꯇꯨ, ꯃꯁꯤꯒꯤ ꯃꯌꯨꯝ ꯄꯥꯟꯕ ꯈꯪꯗꯕꯤꯁꯤꯃꯁꯨ ꯂꯥꯛꯏꯗꯣ꯫ ꯃꯣꯏ ꯃꯁꯦꯟ ꯄꯨꯜꯂꯒ ꯋꯥꯊꯤ ꯉꯥꯡꯅꯗꯧꯁꯤꯅ, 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 ꯇꯥꯅꯤꯡꯗꯕꯅ꯫ ꯃꯣꯏꯅ ꯉꯥꯡꯅꯕꯗꯨ ꯇꯥꯗꯅꯕ ꯐꯃꯨꯡꯗ ꯐꯩꯖꯨꯞ ꯆꯤꯡꯈꯠꯂꯒ ꯑꯃꯨꯛꯇ ꯇꯨꯝꯂꯨꯈꯤꯒꯦ꯫ ꯆꯥꯛꯁꯨ ꯃꯔꯥꯏ ꯊꯣꯡꯖꯅꯤ꯫ ꯉꯝꯄꯣꯟꯇꯦꯗ ꯃꯣꯏꯒꯤ ꯁꯦꯕꯥꯒ ꯇꯧꯕ꯫ ꯑꯩꯕꯨ ꯃꯣꯏꯒꯤ ꯁꯦꯕꯥ ꯇꯧꯒꯦ ꯂꯥꯛꯄꯗꯧꯅ ꯏꯅꯤꯡꯇꯝ ꯂꯩꯒꯦ ꯍꯥꯏꯗꯅ ꯂꯥꯛꯏꯕꯅꯤ꯫ ꯃꯄꯥ ꯀꯅꯥꯅ ꯃꯗꯣ ꯂꯩꯁꯤꯅꯤꯒꯦ? ꯇꯨꯝꯃꯨꯈꯤꯒꯦ꯫ ꯑꯌꯨ! ꯈꯣꯡꯁꯤꯁꯨ ꯅꯥꯕꯅ ꯂꯣꯏꯔꯦ꯫ ꯇꯦꯛꯑꯖꯥꯠꯂ ꯈꯪꯗ꯭ꯔꯦ ꯇꯧꯔꯤꯁꯦ꯫ ꯃꯁꯤꯒꯤ ꯂꯩꯁꯥꯕꯤ ꯃꯌꯨꯝ ꯄꯥꯟꯕ ꯈꯪꯗꯕꯤꯁꯤꯅ ꯊꯣꯛꯍꯜꯂꯤꯕꯅꯦꯕ ꯃꯁꯤ꯫ ꯑꯌꯣ ꯏꯃꯥ!" ꯑꯁꯨꯝꯅ ꯎꯔꯤꯔꯩ ꯐꯩꯖꯨꯞ ꯆꯤꯡꯈꯠꯂꯒ ꯇꯨꯝꯈ꯭ꯔꯦ꯫ ꯂꯥꯏꯖꯅ, "ꯀꯔꯤꯒꯤꯅꯣ ꯅꯣꯏ ꯏꯃꯨꯡꯗ ꯂꯥꯎꯅꯔꯒ ꯉꯥꯡꯅꯩꯗꯨꯕꯣ? ꯅꯪꯒꯔꯣ?" "ꯃꯥꯅꯤ ꯏꯕꯦꯝꯃ, ꯐꯅ ꯏꯪꯅ ꯆꯤꯛꯅ ꯂꯩꯖꯔꯝꯕ ꯏꯃꯨꯡꯅꯤ꯫ ꯃꯁꯤꯒꯤ ꯃꯧ ꯁꯨꯅꯤꯡꯗꯕꯤꯁꯤ ꯂꯥꯛꯄꯗꯒꯤ ꯏꯃꯨꯡꯁꯦ ꯃꯍꯤ ꯂꯥꯡꯉꯤ꯫ ꯑꯩꯕꯨꯁꯨ ꯆꯤꯟ ꯀꯟꯕꯤ ꯇꯥꯍꯟꯕ꯫" "ꯀꯩꯅꯣ ꯑꯗꯨꯃꯥꯏꯅ ꯍꯥꯏꯒꯅꯨ꯫ ꯅꯪ ꯂꯩꯁꯥꯕꯤꯅꯤ ꯀꯥꯎꯔꯕꯣ? ꯃꯤꯅ ꯇꯥꯈ꯭ꯔꯒ ꯅꯪ ꯐꯖꯅ ꯉꯥꯡꯅꯔꯣꯏ꯫" "ꯂꯥꯏꯖꯥ, ꯅꯪꯅꯗꯤ ꯈꯪꯗ꯭ꯔꯤꯕ꯫ ꯃꯧ ꯑꯃꯅꯤ ꯍꯥꯏꯗꯅ ꯌꯨꯝꯒꯤ ꯊꯕꯛ ꯑꯝꯇ ꯇꯧꯅꯤ ꯈꯪꯗꯦꯕ꯫ ꯇꯨꯝꯕꯒ ꯆꯥꯕꯒ ꯂꯩꯀꯥꯏ ꯀꯣꯏꯕꯒ ꯁꯤꯅꯤ ꯃꯥꯒꯤ ꯃꯊꯧ ꯍꯥꯏꯕꯕꯨ꯫ ꯃꯥꯅ ꯇꯧꯒꯗꯕ ꯊꯕꯛꯈꯩ ꯑꯩ ꯂꯣꯏ ꯇꯧ ꯂꯩꯔꯦꯕ꯫" "ꯌꯥꯔꯦꯕ ꯆꯥꯎꯕ, ꯇꯣꯛꯑꯁꯤ ꯀꯩꯗꯧꯔꯒꯦ? ꯃꯤ ꯇꯥꯈ꯭ꯔꯒ ꯐꯖꯗꯦꯕ ꯁꯤ꯫" ꯇꯥꯒꯦ ꯇꯥꯁꯅꯨ, ꯑꯩ ꯌꯥꯝ ꯁꯥꯎꯅꯤꯡꯉꯤ꯫ ꯃꯥ ꯂꯥꯛꯂꯒ ꯑꯩꯁꯦ ꯈꯔ ꯄꯣꯊꯥꯒꯗ꯭ꯔꯥ ꯍꯥꯏꯔꯒ ꯃꯥꯅ ꯄꯣꯊꯥ ꯂꯩ, ꯑꯩꯅ ꯁꯨꯔꯒ ꯂꯩ꯫ ꯑꯩꯅ ꯈꯜꯂꯨꯏ, ꯏꯅꯝꯃ ꯂꯥꯛꯂꯕꯗꯤ ꯑꯩꯕꯨ ꯂꯨꯅ ꯅꯨꯡꯁꯤꯅ ꯇꯧꯕꯤꯒꯅꯤ ꯍꯥꯏꯗꯅ꯫ ꯑꯗꯨꯕꯨ ꯄꯨꯝꯅꯃꯛ ꯇꯥꯏꯑꯣꯟꯅꯔꯦ ꯂꯥꯏꯖꯥ꯫ ꯅꯣꯏ ꯇꯥꯆꯧꯗꯤ ꯀꯔꯤꯝꯇ ꯍꯥꯏꯗ꯭ꯔꯣ? ꯑꯣ, ꯇꯥꯆꯧ ꯂꯩꯔꯤꯉꯩꯗꯗꯤꯅꯦ ꯊꯕꯛ ꯌꯥꯝ ꯐꯩꯌꯦ, ꯐꯕ ꯌꯥꯝ ꯁꯥꯏꯕ꯫ ꯑꯗꯨꯒ ꯇꯥꯆꯧ ꯂꯩꯇ꯭ꯔꯀꯥꯟꯗꯅꯦ ꯃꯥꯅ ꯁꯥꯟꯅꯔꯤꯕ ꯂꯤꯂꯥꯁꯦ꯫ ꯇꯥꯆꯧꯅ ꯅꯣꯡ ꯍꯦꯛ ꯉꯥꯟꯕꯒ ꯆꯠꯈ꯭ꯔꯕꯅꯤꯅ ꯃꯥꯗꯤ ꯅꯨꯡꯉꯥꯏꯔꯦ ꯀꯩꯅꯣ꯫ ꯌꯦꯡꯉꯨ, ꯍꯧꯖꯤꯛꯁꯨ ꯍꯧꯒꯠꯇ꯭ꯔꯤꯌꯦ꯫ ꯑꯁꯤꯒꯨꯝꯕ ꯃꯌꯥꯝꯁꯦ ꯑꯩꯁꯨ ꯈꯥꯡꯕ ꯌꯥꯕ, ꯃꯦꯟꯕ ꯌꯥꯕ ꯃꯦꯜꯂꯕꯅꯦꯕ꯫ ꯅꯣꯡꯃ ꯅꯣꯡꯃꯒꯤ ꯒ꯭ꯌꯥꯟ ꯇꯥꯔꯛꯀꯗ꯭ꯔꯥ ꯍꯥꯏꯔꯒ ꯁꯨꯝ ꯍꯦꯟꯖꯤꯜꯂꯛꯏ ꯍꯥꯏꯕ꯫ ꯉꯁꯤꯗꯤ ꯑꯩꯁꯨ ꯁꯥꯎꯅꯤꯡꯃꯟꯗꯅ ꯍꯥꯏꯒꯦ ꯑꯃꯨꯛ ꯍꯥꯏꯔꯤꯅꯤ꯫ ꯌꯥꯔꯦꯁꯦ ꯇꯣꯛꯑꯣ, ꯑꯃꯨꯛ ꯇꯥꯔꯒ ꯈꯠꯅꯗꯣ ꯁꯔꯨꯛ ꯉꯥꯡꯕꯗꯣ ꯇꯣꯛꯑꯣ꯫ ꯂꯥꯏꯖꯥ, ꯑꯩꯁꯨ ꯈꯪꯉꯤ, ꯑꯩ ꯂꯩꯁꯥꯕꯤꯅꯤ, ꯃꯤꯅ ꯇꯥꯔꯒ ꯐꯖꯅ ꯍꯥꯏꯅꯕꯤꯔꯣꯏ ꯍꯥꯏꯕꯁꯦ꯫ ꯑꯗꯨꯕꯨ ꯑꯩ ꯌꯦꯡꯕ ꯉꯝꯂꯛꯇ꯭ꯔꯦꯕ꯫ ꯃꯤꯅꯗꯤ ꯃꯅꯝꯃꯒꯤ ꯆꯤꯟꯗꯛꯇ ꯈꯨꯝꯃꯤ ꯍꯥꯏꯅꯈꯤꯅꯤ, ꯑꯗꯨꯕꯨ ꯃꯥꯅ ꯇꯧꯔꯤꯁꯤꯗꯤ ꯃꯌꯥꯝꯅ ꯈꯪꯂꯣꯏ꯫ ꯑꯩꯁꯨ ꯈꯨꯝꯅꯤꯡꯗꯦ, ꯑꯗꯨꯕꯨ ꯈꯨꯝꯗ ꯌꯥꯗꯗꯅ ꯈꯨꯝꯃꯛꯏꯕꯅꯤ꯫ ꯌꯥꯔꯦꯕ ꯁꯥꯎꯕ, ꯅꯪ ꯁꯥꯎꯕꯗꯣ ꯈꯔ ꯐꯥꯊꯔꯣ, ꯀꯩꯗꯧꯔꯒꯦ? ꯑꯩꯁꯦ ꯅꯪꯉꯣꯟꯗ ꯋꯥ ꯑꯃ ꯍꯥꯏꯒꯦ ꯂꯥꯛꯄꯅꯤ꯫ ꯀꯩꯅꯣ? ꯀꯩ ꯍꯥꯏꯒꯦ ꯍꯥꯏꯅꯣ? ꯍꯪꯆꯤꯠꯁꯦ ꯆꯩꯔꯥꯎꯕ ꯅꯨꯃꯤꯠꯅꯤ, ꯑꯗꯨꯅ ꯆꯤꯡ ꯀꯥꯔꯨꯁꯦ ꯍꯥꯏꯒꯦ ꯇꯧꯕꯅꯤ꯫ ꯑꯗꯨꯒ ꯇꯥ ꯃꯥꯟꯖꯁꯨ ꯅꯪꯉꯣꯟꯗ ꯀꯩ ꯀꯩꯅꯣ ꯈꯔ ꯍꯥꯏꯅꯤꯡꯕ ꯃꯥꯜꯂꯤ꯫ ꯑꯩꯅ ꯆꯤꯡ ꯀꯥꯕꯗ ꯑꯣꯏꯅ ꯊꯦꯡꯅꯔꯁꯦꯅ ꯍꯥꯏꯈꯤꯕꯅꯤ꯫ ꯅꯪ ꯆꯤꯡ ꯀꯥꯕ ꯌꯥꯎꯗꯕ ꯌꯥꯗꯕꯅꯤ꯫ ꯑꯩꯅ ꯅꯪꯁꯨ ꯁꯣꯏꯗꯅ ꯄꯨꯔꯛꯀꯦꯅ ꯍꯥꯏꯈ꯭ꯔꯕꯅꯤ꯫ ꯂꯥꯏꯖꯥ, ꯑꯩꯗꯤ ꯆꯩꯔꯥꯎꯕꯒ ꯑꯝꯇ ꯈꯪꯗ꯭ꯔꯦꯗ ꯇꯧꯔꯤꯁꯦ꯫ ꯑꯩꯗꯤ ꯇꯥꯆꯧꯗ ꯍꯪꯗ꯭ꯔꯗꯤ ꯑꯩꯅ ꯍꯣꯏ ꯍꯦꯛꯇ ꯍꯥꯏꯕ ꯉꯝꯗꯦ꯫ ꯑꯗꯣ ꯇꯥꯆꯧꯗ ꯐꯖꯅ ꯍꯥꯏ, ꯑꯩꯈꯣꯏ ꯅꯨꯄꯤ ꯉꯥꯛꯇ ꯀꯥꯒꯗꯕꯅꯤ꯫ ꯑꯇꯩ ꯀꯅꯥꯁꯨ ꯌꯥꯎꯗꯦ ꯍꯥꯏꯗꯅ ꯃꯔꯩ ꯌꯥꯖꯔꯛꯀꯅꯤ꯫ ꯌꯦꯡꯒꯦ ꯍꯥꯏꯗꯅ꯫ ꯌꯦꯡꯒꯦ ꯅꯠꯇꯦ, ꯁꯣꯏꯕ ꯌꯥꯗꯕꯅꯤ꯫ ꯑꯩ ꯆꯣꯛꯀꯅꯤꯀꯣ, ꯆꯥꯎꯕ꯫ ꯑꯗꯣ ꯑꯩ ꯆꯠꯂꯒꯦ꯫ ꯅꯪ ꯁꯣꯏꯗꯅꯕ ꯇꯧꯀꯣ, ꯑꯩ ꯆꯠꯂꯒꯦ꯫ ꯑꯁꯨꯝꯅ ꯍꯥꯏꯔꯝꯂꯒ ꯂꯥꯏꯖꯥ ꯆꯠꯈ꯭ꯔꯦ꯫ ꯆꯩꯔꯥꯎꯕ ꯅꯨꯃꯤꯠꯅꯤ꯫ ꯆꯥꯎꯕꯁꯨ ꯈꯥꯕꯅ ꯌꯥꯗꯨꯅ ꯆꯥꯛ ꯇꯣꯛꯂꯒ ꯃꯌꯥꯝ ꯄꯨꯟꯅ ꯆꯤꯡ ꯀꯥꯔꯛꯏ꯫ ꯃꯥꯟꯖꯅ ꯇꯣꯂꯦꯟꯒ ꯂꯥꯛꯏ꯫ ꯂꯥꯏꯖꯅ, "ꯇꯥ ꯃꯥꯟꯖ, ꯉꯁꯤꯗꯤ ꯇꯥꯟ ꯆꯥꯔꯤꯉꯩꯁꯤꯗ ꯅꯕꯨꯛꯅꯤꯡꯒꯤ ꯑꯄꯥꯝꯕꯁꯤꯡꯗꯣ ꯂꯣꯏꯅ ꯍꯥꯏꯍꯧꯔꯣ꯫ ꯃꯇꯨꯡꯗꯅꯦ ꯑꯩꯉꯣꯟꯗ ꯑꯃꯨꯛ ꯉꯥꯡꯒꯅꯨꯀꯣ꯫" ꯃꯣꯏ ꯃꯌꯥꯝ ꯃꯊꯪ ꯃꯊꯪ ꯂꯥꯞꯊꯣꯛꯅꯈꯤ꯫ ꯇꯣꯂꯦꯟꯅ, "ꯅꯔꯤꯜ ꯂꯩꯇꯅ ꯅꯔꯤꯜ ꯂꯩꯕ ꯁꯥꯕ ꯏꯕꯨꯡꯉꯣ, ꯍꯧꯖꯤꯛꯇꯤ ꯅꯪꯒꯤ ꯑꯇꯗꯥꯏꯒꯤ ꯃꯇꯝ ꯂꯥꯛꯑꯦ꯫ ꯅꯍꯥꯟꯈꯩ ꯅꯔꯤꯜ ꯂꯩꯕ ꯁꯥꯕꯗꯣ ꯍꯧꯖꯤꯛ ꯅꯔꯤꯜ ꯐꯨꯗꯣꯛꯑ ꯌꯦꯡꯒꯦ꯫" ꯑꯁꯨꯝꯅ ꯇꯣꯂꯦꯟꯁꯨ ꯂꯥꯏꯖꯍꯣꯏꯒ ꯆꯠꯈ꯭ꯔꯦ꯫ ꯆꯥꯎꯕꯅ ꯏꯀꯥꯏꯅ ꯍꯥꯏꯔꯛꯏ, "ꯉꯥꯏꯈꯣ ꯀꯩꯅꯣ, ꯅꯣꯏ ꯃꯌꯥꯝꯅ ꯀꯩꯒꯤꯅꯣ ꯄ꯭ꯔꯕ ꯆꯠꯅꯈ꯭ꯔꯤꯗꯨꯕꯣ? ꯂꯥꯏꯖ, ꯉꯥꯏꯈꯣ ꯍꯥꯏꯕꯅꯤ!" ꯃꯥꯟꯖꯅ, "ꯀꯩꯗꯧꯔꯒꯦ? ꯃꯤ ꯆꯠꯆꯈ꯭ꯔꯤꯕꯁꯤꯕꯨ ꯀꯧꯗ ꯀꯧ꯫ ꯀꯩꯁꯨ ꯇꯧꯗꯦꯗ꯫ ꯑꯗꯣ ꯇꯥ ꯃꯥꯟꯖꯥ, ꯀꯔꯤ ꯍꯥꯏꯅꯤꯡꯕ ꯂꯩꯒꯦ ꯍꯥꯏꯔꯨꯗꯅ? ꯑꯩꯗꯤ ꯄꯪꯊꯦꯡ ꯊꯦꯡꯕꯁꯨ ꯌꯥꯔꯣꯏ꯫ ꯍꯣꯔꯦꯟ ꯇꯥꯆꯧꯅ ꯑꯃꯨꯛ ꯉꯥꯡꯅꯤ꯫ ꯀꯩꯁꯨ ꯍꯥꯏꯅꯤꯡꯉꯥꯏ ꯊꯣꯏꯅ ꯂꯩꯇꯦꯗ꯫ ꯂꯥꯏꯖꯗ ꯍꯥꯏꯈꯤꯕ ꯋꯥꯗꯣ, ꯑꯗꯨꯒꯤ ꯄꯥꯎꯈꯨꯝꯗꯣ ꯑꯗꯨ ꯇꯥꯅꯤꯡꯕꯒꯤ ꯋꯥꯅꯤ꯫ ꯇꯥ ꯃꯥꯟꯖꯥ, ꯅꯪ ꯌꯥꯝ ꯃꯨꯟꯅ ꯈꯜꯂꯨ꯫ ꯇꯥ ꯃꯥꯟꯖꯥꯅ ꯍꯥꯏꯕꯗꯣ ꯑꯩꯁꯨ ꯈꯜꯂꯤꯕꯅꯤ꯫ ꯑꯗꯣ ꯑꯩꯗꯤ ꯂꯥꯏꯔꯕꯤ ꯏꯃꯨꯡꯗ ꯄꯣꯛꯄꯅꯤ꯫ ꯑꯗꯨꯒ ꯄꯨ ꯄꯥꯡ ꯁꯨꯕ ꯃꯆꯥꯁꯨ ꯅꯠꯇꯦ꯫ ꯏꯁꯝ ꯁꯝꯅ ꯍꯥꯏꯔꯕꯗ ꯂꯝꯖꯥ ꯁꯔꯥ ꯍꯥꯏꯗꯨꯅꯤ꯫ ꯇꯥꯆꯧꯅ ꯑꯩꯕꯨ ꯄꯤꯁꯛ ꯄꯤꯛꯂꯤꯉꯩꯗꯒꯤ ꯏꯃꯥ ꯏꯄꯥꯒꯤ ꯑꯋꯥꯠꯄ ꯂꯩꯍꯟꯗꯅ ꯌꯣꯛꯂꯛꯄꯅꯤ꯫ ꯀꯔꯤꯒꯨꯝꯕ ꯍꯌꯦꯡ ꯏꯕꯥꯅꯤ ꯂꯥꯏꯕꯛ ꯊꯤꯅꯗꯅ ꯂꯩꯃꯤꯟꯅꯔꯦ ꯍꯥꯏꯅ ꯈꯜꯂꯨ꯫ ꯅꯣꯏ ꯏꯃꯨꯡꯅ ꯑꯩꯁꯦ ꯄꯥꯝꯂꯣꯏ꯫ ꯅꯣꯏꯒꯤ ꯑꯍꯜꯁꯤꯡꯅ ꯄꯨ ꯄꯥꯡ ꯁꯨꯗꯦ ꯍꯥꯏꯔꯛꯀꯅꯤ꯫ ꯑꯗꯨꯒꯤꯁꯨ ꯃꯊꯛꯇ ꯑꯩꯗꯤ ꯃꯇꯤꯛ ꯆꯥꯗꯕꯤꯅꯤ꯫ ꯅꯪꯒꯤ ꯅꯃꯥꯡ ꯊꯥꯅ ꯀꯩꯁꯨ ꯄꯨꯅꯤꯡꯂꯣꯏ꯫ ꯇꯥꯗꯅ ꯑꯩꯕꯨ ꯅꯨꯡꯁꯤꯕꯤꯕꯗꯨꯒꯤꯗꯃꯛꯇꯗꯤ ꯌꯥꯝꯅ ꯊꯥꯒꯠꯆꯔꯤ꯫ ꯑꯗꯨꯕꯨ ꯑꯩꯅ ꯍꯥꯏꯖꯔꯤꯕ ꯃꯌꯥꯝꯁꯦ ꯍꯌꯦꯡ ꯇꯨꯡꯗ ꯁꯣꯏꯗꯅ ꯊꯣꯛꯂꯛꯀꯅꯤ꯫ ꯑꯗꯨꯅ ꯑꯩ ꯅꯠꯇꯕ ꯃꯇꯤꯛ ꯆꯥꯕꯤ ꯑꯃ ꯌꯦꯡꯍꯧꯕꯅ ꯆꯨꯝꯒꯅꯤ ꯈꯜꯂꯤ꯫ ꯀꯩꯅꯣ ꯅꯪꯅ ꯍꯥꯏꯔꯤ ꯃꯌꯥꯝꯗꯨꯕꯨ? ꯅꯨꯡꯁꯤꯅꯕꯗꯨꯕꯨ ꯑꯗꯨ ꯂꯩꯕ꯭ꯔꯅꯦ? ꯂꯩꯌꯦ ꯇꯥꯗ꯫ ꯃꯤ ꯍꯥꯏꯕꯁꯦ ꯋꯥꯈꯜ ꯃꯥꯟꯅꯗꯕꯅꯤ꯫ ꯃꯤ ꯑꯇꯩꯅ ꯂꯩꯔꯕꯁꯨ ꯑꯩꯗꯤ ꯂꯩꯔꯣꯏ꯫ ꯑꯩꯅ ꯅꯪꯁꯦ ꯑꯩꯒꯤꯗꯃꯛ ꯈ꯭ꯋꯥꯏꯗꯒꯤ ꯃꯇꯤꯛ ꯆꯥꯕꯤꯅꯤ ꯍꯥꯏꯅ ꯈꯜꯂꯤꯕꯅꯤ꯫ ꯑꯗꯨꯅ ꯇꯥꯗꯒꯤ ꯋꯥꯅꯤꯗꯅ꯫ ꯑꯍꯜ ꯂꯃꯟꯒꯤ ꯋꯥ ꯍꯥꯏꯕ ꯑꯃꯁꯨ ꯂꯩ꯫ ꯅꯪꯒꯤꯁꯤꯗꯤ ꯑꯩꯕꯨ ꯌꯥꯅꯤꯡꯗꯕꯒꯤ ꯀꯟꯊꯣꯛꯂꯤꯕ ꯍꯥꯏꯗꯨꯔꯣ? ꯅꯠꯇꯦ, ꯇꯥꯗꯅ ꯂꯥꯟꯅ ꯈꯜꯂꯤ꯫ ꯊꯕꯛꯁꯦ ꯇꯧꯗ꯭ꯔꯤꯉꯩꯗ ꯃꯗꯨꯒꯤ ꯑꯐ ꯐꯠꯇ ꯐꯣꯜꯗꯣ ꯍꯥꯟꯅ ꯈꯟꯒꯗꯕꯅꯤ꯫ ꯑꯩꯗꯤ ꯅꯍꯥꯟꯈꯩ ꯈꯪꯗꯦ, ꯅꯪꯗꯤ ꯋꯥ ꯉꯥꯡꯕ ꯌꯥꯝ ꯍꯩꯅ꯫ ꯇꯥꯗ, ꯅꯆꯜꯕꯨ ꯋꯥꯔꯧꯕꯤꯒꯅꯨ꯫ ꯋꯥ ꯉꯥꯡꯕ ꯍꯩꯕꯒꯤ ꯅꯠꯇꯦ꯫ ꯌꯥꯔꯕꯗꯤ ꯅꯆꯜꯒꯤ ꯋꯥꯈꯜ ꯊꯥꯗꯣꯛꯄꯤꯌꯨ꯫ ꯑꯩꯗꯤ ꯌꯨꯝ ꯄꯥꯟꯗꯅ ꯂꯩꯔꯒꯦ ꯍꯥꯏꯅ ꯈꯜꯂꯤ꯫ ꯅꯪꯒꯤꯁꯤꯗꯤ ꯑꯩꯕꯨ ꯏꯀꯥꯏꯕꯤꯕ ꯃꯥꯜꯂꯤꯀꯣ꯫ ꯆꯥꯎꯕ ꯂꯥꯏꯖꯕꯨ ꯀꯧꯔꯛꯏ꯫ ꯂꯥꯏꯖ, ꯆꯠꯂꯁꯤꯔ, ꯊꯦꯡꯉꯅꯤ꯫ ꯍꯣꯏ, ꯆꯠꯂꯁꯤ꯫ ꯍꯥꯏꯅ ꯍꯥꯏꯅ ꯆꯥꯎꯕ ꯃꯌꯨꯝ ꯌꯧꯕꯗ ꯃꯝꯂꯤ ꯃꯝꯂꯤ ꯇꯧꯔꯛꯂꯦ꯫ ꯑꯁ, ꯊꯦꯡꯉꯦ ꯇꯧꯔꯤꯁꯦ꯫ ꯇꯥꯆꯧꯅ ꯁꯣꯏꯗꯅ ꯉꯥꯡꯕꯤꯔꯅꯤ꯫ ꯎꯔꯤꯔꯩ ꯃꯥꯡꯒꯣꯜꯗ ꯂꯦꯞꯇꯨꯅ ꯂꯩꯔꯝꯃꯤ꯫ ꯋꯥꯔꯛꯄꯤꯅꯕ ꯂꯩꯇ꯭ꯔꯕꯅꯤꯅ ꯀꯨꯁꯤ ꯔꯥꯁꯤ ꯇꯧꯔꯤꯅꯦ ꯍꯥ? ꯑꯩꯗꯤ ꯍꯜꯂꯛꯇ꯭ꯔꯗꯤ ꯐꯔꯅꯤ ꯈꯜꯂꯨꯔꯦ, ꯑꯗꯨꯒ ꯍꯟꯗꯤ ꯍꯟꯕꯤꯔꯛꯂꯦꯗꯅ꯫ ꯆꯥꯎꯕ ꯈꯨꯝꯗꯦ, ꯋꯥꯈꯜꯗ ꯈꯜꯂꯤ꯫ ꯀꯩꯅꯣ ꯉꯁꯤꯗꯤ ꯌꯨꯝꯗꯒ ꯂꯩꯔꯝꯃꯤꯅꯦ? ꯅꯍꯥꯟꯈꯩꯗꯤ ꯍꯜꯂꯛꯄ ꯃꯇꯝ ꯑꯣꯏꯗ꯭ꯔꯤ꯫ ꯅꯪꯅ ꯇꯧꯅꯤꯡꯕꯗ ꯇꯧꯕ ꯌꯥꯕ꯭ꯔꯣ? ꯌꯨꯝꯁꯦ ꯑꯩꯈꯣꯏ ꯂꯩꯔꯤꯕꯁꯦ ꯀꯔꯤꯝꯇ ꯈꯟꯗꯕ꯭ꯔꯣ? ꯂꯥꯏ ꯈꯨꯔꯨꯝꯕꯒꯤ ꯅꯃꯥꯗ ꯂꯥꯡꯕ ꯆꯠꯂꯨꯔꯤꯕ ꯅꯠꯇ꯭ꯔꯣ? ꯀꯩꯅꯣ ꯏꯅꯝꯃ ꯍꯥꯟꯅ ꯍꯦꯛꯇ ꯂꯥꯡꯂꯛꯏꯁꯤꯕꯣ? ꯀꯩꯅꯣ ꯂꯥꯛꯄ ꯍꯥꯏꯗꯤ? ꯑꯗꯨꯕꯨ ꯂꯩꯁꯥꯕꯤ ꯑꯃꯒꯤ ꯂꯤꯆꯠꯂꯣ, ꯍꯥ? ꯌꯨꯝꯗ ꯏꯕꯨꯡ ꯂꯩꯍꯧꯔꯤ, ꯏꯅꯝꯃ ꯂꯩꯍꯧꯔꯤ, ꯑꯗꯨꯅ ꯃꯇꯝ ꯆꯥꯗꯅ ꯍꯜꯂꯕꯗꯤ ꯉꯥꯡꯒꯅꯤ ꯆꯩꯒꯅꯤ ꯍꯥꯏꯕꯁꯤ ꯈꯪꯗꯦꯅꯦ꯫ ꯅꯪꯒꯤ ꯀꯨꯁꯤ ꯇꯧꯗꯅ ꯆꯠꯂꯤꯅꯦꯕ꯫ ꯑꯗꯨꯅꯦ ꯂꯝꯖꯥ ꯁꯔꯥ ꯍꯥꯏꯔꯤꯕꯁꯤ, ꯈꯪꯂꯕ꯭ꯔꯥ?" ꯆꯥꯎꯕ ꯁꯥꯎꯅ, "ꯏꯅꯝꯃ, ꯍꯦ, ꯀꯩꯅꯣ ꯈꯣꯡꯒ ꯀꯟꯈꯠꯂꯛꯏꯗꯣ, ꯍꯥ? ꯅꯪ ꯑꯩꯕꯨ ꯐꯨꯒꯦ ꯍꯥꯏꯔꯤꯕ꯭ꯔꯣ?" "ꯏꯅꯝꯃ, ꯋꯥ ꯉꯥꯡꯕꯗ ꯆꯨꯝꯅ ꯉꯥꯡꯕꯤꯌꯨ꯫" "ꯑꯦ, ꯑꯩꯅ ꯉꯥꯡꯂꯤꯁꯤ ꯄꯩꯔꯕ꯭ꯔꯣ? ꯍꯥ? ꯂꯝꯖꯥ ꯁꯔꯥꯕꯨ ꯂꯝꯖꯥ ꯁꯔꯥ ꯍꯥꯏꯕꯅꯤ꯫ ꯀꯩꯅꯣ? ꯑꯍꯟꯅꯗꯤ ꯋꯥꯔꯛꯇ꯭ꯔꯕꯅꯤꯅ ꯋꯥꯔꯛ ꯋꯥꯌꯦꯟ ꯊꯨꯡꯗ꯭ꯔꯦ꯫" "ꯂꯝꯖꯥ ꯁꯔꯥ ꯍꯥꯏꯕ ꯋꯥꯍꯩꯗꯨꯗꯤ ꯍꯥꯏꯕꯤꯒꯅꯨ꯫ ꯆꯨꯝꯅ ꯉꯥꯡꯕꯗꯤ ꯉꯥꯡꯕꯅꯤ꯫" "ꯍꯥꯏꯔꯦ, ꯍꯥꯏꯔꯦ, ꯂꯝꯖꯥ ꯁꯔꯥ, ꯂꯝꯖꯥ ꯁꯔꯥ!" ꯆꯥꯎꯕ ꯀꯞꯄꯤ꯫ "ꯏꯅꯝꯃ, ꯑꯩꯅ ꯐꯅ ꯂꯥꯜꯂꯕꯁꯨ ꯐꯨꯗꯨꯅ ꯆꯩꯗꯨꯅ ꯋꯥꯔꯛꯄꯤꯌꯨ꯫ ꯂꯝꯖꯥ ꯁꯔꯥ ꯍꯥꯏꯕꯗꯨꯗꯤ ꯍꯥꯏꯕꯤꯒꯅꯨ꯫ ꯃꯁꯤꯕꯨ ꯑꯩꯅ ꯑꯣꯏꯅꯤꯡꯗꯨꯅ ꯑꯣꯏꯕ꯭ꯔꯣ? ꯀꯔꯝꯕ ꯃꯤꯅ ꯂꯝꯖꯥ ꯁꯔꯥ ꯑꯣꯏꯅꯤꯡꯕ ꯌꯥꯎꯒꯦ? ꯉꯁꯤꯅ ꯉꯁꯤ ꯑꯣꯏꯔꯁꯨ ꯍꯌꯦꯡ ꯀꯩ ꯍꯥꯏꯕꯤꯒꯅꯨ꯫" "ꯍꯦ, ꯀꯞꯁꯤꯟꯅꯗꯅꯒ ꯇꯧꯅꯨ꯫ ꯅꯕꯨꯡ ꯂꯥꯛꯂꯒ ꯑꯩꯅ ꯐꯨꯕ ꯑꯃꯨꯛ ꯃꯥꯅꯤ꯫" ꯍꯥꯏꯅꯔꯤꯉꯩ ꯈꯥꯕ ꯆꯪꯂꯛꯏ꯫ "ꯍꯩ, ꯀꯩꯗꯧꯔꯦ ꯀꯞꯄꯤꯗꯨꯅ? ꯀꯅꯥꯅ ꯀꯩ ꯍꯥꯏꯔꯒꯦ? ꯆꯤꯡ ꯀꯥꯔꯨꯅꯤ ꯍꯥꯏꯅ ꯆꯠꯈ꯭ꯔꯒ ꯀꯩꯒꯤꯅꯣ ꯀꯞꯄꯒ ꯍꯜꯂꯛꯏꯗꯤ? ꯏꯆꯜꯗ ꯀꯅꯥꯅ ꯀꯔꯤ ꯍꯥꯏꯔꯤ? ꯑꯩꯉꯣꯟꯗ ꯍꯥꯏ꯫" ꯆꯥꯎꯕ ꯈꯨꯝꯗꯦ, ꯀꯞꯄꯒ ꯂꯩ꯫ ꯎꯔꯤꯔꯩꯅ ꯍꯥꯏꯔꯛꯏ꯫ "ꯑꯣ, ꯈꯪꯗꯦ, ꯈꯪꯗꯦ, ꯑꯩꯁꯨ ꯀꯩꯝꯇ ꯍꯥꯏꯗꯦ, ꯄꯪꯀꯞꯇ ꯀꯞꯄꯤ, ꯑꯩꯅ ꯍꯪꯕꯁꯨ ꯈꯨꯝꯗꯦ꯫" "ꯆꯥꯎꯕ, ꯅꯪ ꯇꯥꯆꯧꯗ ꯁꯦꯡꯅ ꯍꯥꯏꯌꯨ, ꯀꯅꯥꯅ ꯀꯩꯗꯧꯔꯛꯄꯒꯤꯅꯣ? ꯍꯩ, ꯃꯅꯝꯃ, ꯅꯪ ꯑꯉꯥꯡꯗ ꯀꯔꯤ ꯍꯥꯏꯔꯨꯒꯦ?" "ꯀꯩꯁꯨ ꯍꯥꯏꯗꯦꯗ, ꯑꯩꯅ ꯍꯥꯏꯕ ꯍꯥꯏꯕꯕꯨ ꯉꯟꯅ ꯍꯜꯂꯛꯄ ꯌꯥꯗꯕ꯭ꯔꯥ ꯑꯁꯤꯇꯅꯤ ꯑꯩꯅ ꯍꯥꯏꯔꯤꯁꯦ꯫" ꯆꯥꯎꯕ ꯋꯥꯈꯜꯗ ꯑꯁꯨꯝꯅ ꯈꯜꯂꯤ, "ꯏꯅꯝꯃ, ꯅꯪꯁꯤ ꯃꯇꯝ ꯄꯨꯝꯕꯗ ꯑꯩꯅ ꯅꯪꯒꯤ ꯂꯦꯞꯇ ꯂꯥꯛꯄꯅꯤ꯫ ꯑꯩꯅ ꯅꯪꯒꯤ ꯑꯁꯣꯏꯕ ꯃꯌꯥꯝꯁꯦ ꯉꯥꯛꯇꯨꯅ ꯂꯥꯛꯄꯅꯤ꯫ ꯑꯗꯨꯕꯨ ꯑꯩꯅ ꯁꯨꯝ ꯅꯪꯒꯤ ꯑꯁꯣꯏꯕꯁꯤꯡꯁꯦ ꯉꯥꯛꯇꯨꯅ ꯂꯩꯔꯕꯗꯤ ꯅꯪꯒꯤ ꯑꯁꯣꯏꯕꯗꯣ ꯆꯨꯝꯊꯣꯛꯄ ꯉꯝꯒꯅꯤ ꯊꯥꯖꯗ꯭ꯔꯦ꯫ ꯑꯗꯨꯅ ꯉꯁꯤ ꯇꯥꯟꯖꯥ ꯆꯥꯔꯤꯉꯩꯁꯤꯗ ꯇꯥꯆꯧꯕꯨ ꯈꯪꯍꯜꯂꯒꯦ꯫" ꯈꯥꯕꯅ ꯑꯁꯨꯝ ꯑꯁꯨꯝ ꯍꯪꯖꯤꯜꯂꯛꯄꯗꯨꯗ ꯈꯨꯝꯗ꯭ꯔꯕꯗꯤ ꯌꯥꯔꯣꯏ ꯈꯟꯗꯨꯅ ꯀꯞꯅ ꯀꯞꯅ, "ꯇꯥꯆꯧ, ꯉꯁꯤꯒꯤ ꯃꯥꯂꯦꯝꯁꯤꯗ ꯃꯃꯥ ꯃꯄꯥ ꯂꯩꯇꯕ ꯃꯆꯥꯕꯨ ꯀꯅꯥꯅ ꯑꯣꯏꯅꯤꯡꯒꯗꯒꯦ? ꯂꯝꯖꯥ ꯁꯔꯥꯕꯨ ꯀꯅꯥꯅ ꯑꯣꯏꯅꯤꯡꯒꯗꯒꯦ?" "ꯍꯥ, ꯑꯗꯨꯗꯤ ꯅꯪꯅ ꯍꯥꯏꯁꯦ, ꯅꯪꯉꯣꯟꯗ ꯂꯝꯖꯥ ꯁꯔꯥ ꯍꯥꯏꯔꯤꯁꯦ ꯀꯅꯥꯅ? ꯍꯥꯏꯌꯨ, ꯍꯥꯏꯌꯨ꯫" ꯁꯣꯝꯗꯗꯤ ꯎꯔꯤꯔꯩ ꯃꯀ꯭ꯂꯥꯛꯇꯨ ꯅꯤꯛꯄꯅ ꯂꯣꯏꯔꯦ꯫ "ꯇꯥꯆꯧ, ꯏꯅꯝꯃꯅ ꯌꯨꯝꯁꯤꯗ ꯍꯦꯛ ꯂꯥꯛꯄꯗꯒꯤ ꯑꯩꯅ ꯏꯅꯝꯃꯕꯨ ꯏꯅꯝꯃꯅꯤ ꯈꯟꯗꯦ, ꯏꯃꯥꯅꯤ ꯈꯟꯖꯔꯤꯕꯅꯤ꯫ ꯃꯥꯅ ꯇꯧꯒꯗꯕ ꯊꯕꯛ ꯄꯨꯝꯅꯃꯛ ꯑꯩꯅ ꯇꯧꯗꯨꯅ ꯂꯥꯛꯄꯅꯤ꯫ ꯇꯥꯆꯧꯅ ꯌꯨꯝꯗ ꯀꯌꯥ ꯂꯩꯇꯕꯅꯤꯅ ꯄꯨꯝꯅꯃꯛꯁꯦ ꯈꯪꯂꯝꯃꯤ꯫ ꯑꯗꯨꯕꯨ ꯑꯩ ꯀꯅꯥꯗꯁꯨ ꯋꯥꯔꯧꯗꯦ꯫ ꯑꯗꯨꯕꯨ ꯇꯥꯆꯧ, ꯉꯁꯤꯗꯤ ꯑꯩ ꯏꯅꯝꯃꯕꯨ ꯋꯥꯔꯧꯏ꯫ ꯑꯩꯅ ꯈꯜꯂꯨꯕꯒ ꯏꯅꯝꯃꯅ ꯑꯩꯕꯨ ꯅꯨꯡꯁꯤꯔꯝꯗꯦ, ꯇꯥꯆꯧ꯫" "ꯍꯥ?" ꯈꯥꯕ ꯎꯔꯤꯔꯩꯗ ꯃꯨꯟꯅ ꯌꯦꯡꯉꯤ꯫ ꯎꯔꯤꯔꯩ ꯅꯣꯟꯊꯈꯤ꯫ "ꯅꯅꯝꯃꯅ ꯀꯔꯤ ꯍꯥꯏꯔꯤꯕꯅꯣ? ꯍꯥꯏꯌꯨ ꯁꯦꯡꯅ꯫" "ꯑꯩꯅ ꯉꯁꯤꯈꯛ ꯆꯠꯂꯨꯕꯁꯤꯗ ꯏꯅꯝꯃꯅ ꯑꯩꯕꯨ ꯊꯤꯅ ꯉꯥꯡꯕ, ꯏꯃꯥ ꯏꯄꯥ ꯄꯜꯂꯒ ꯐꯥꯎꯕ ꯉꯥꯡꯕ, ꯂꯝꯖꯥ ꯁꯔꯥ ꯍꯥꯏꯕꯁꯦ ꯑꯩ ꯇꯥꯕ ꯉꯝꯗꯤꯌꯦ, ꯇꯥꯆꯧ꯫" ꯈꯥꯕ ꯁꯥꯎꯅ ꯎꯔꯤꯔꯩꯗ ꯑꯣꯟꯁꯤꯜꯂꯛꯏ꯫ "ꯍꯥꯏꯁꯤ ꯆꯨꯝꯕ꯭ꯔꯥ? ꯍꯥ? ꯈꯨꯝꯃꯨ ꯅꯆꯤꯟꯗꯣ꯫ ꯀꯔꯤꯒꯤ ꯇꯨꯃꯤꯟ ꯂꯩꯔꯤꯅꯣ? ꯅꯆꯤꯟꯗꯣ ꯈꯨꯝꯃꯨ ꯍꯥꯏꯕꯅꯤ꯫" ꯈꯨꯕꯥꯛꯅ ꯃꯃꯥꯏꯗ ꯁꯦꯠ ꯊꯥꯖꯤꯜꯂꯤ꯫ "ꯑꯌꯣ ꯏꯃꯥ!" "ꯈꯪꯕ꯭ꯔꯥ? ꯅꯪꯒꯨꯝꯕ ꯀꯩꯁꯨ ꯂꯩꯇꯕ ꯅꯪꯅ ꯑꯗꯨ ꯍꯥꯏꯕ ꯌꯥꯕ꯭ꯔꯥ? ꯍꯥ? ꯑꯩꯁꯨ ꯇꯥꯏ, ꯈꯪꯉꯤ ꯅꯪꯒꯤ ꯁꯥꯖꯠ꯫ ꯑꯩꯅ ꯃꯤꯠꯁꯤꯅ ꯍꯦꯛ ꯁꯪ ꯁꯪꯅ ꯎꯔꯕ ꯀꯥꯟꯗ ꯅꯪꯕꯨ ꯋꯥꯔꯛꯀꯦ ꯍꯥꯏꯗꯅ ꯃꯤꯒꯤ ꯃꯤꯋꯥ ꯉꯁꯤ ꯐꯥꯎꯕ ꯂꯧꯗꯕꯅꯤ, ꯈꯪꯂꯕ꯭ꯔꯥ? ꯉꯁꯤꯗꯤ ꯅꯪꯒꯤ ꯑꯁꯦꯡꯕ ꯂꯝꯆꯠꯇꯣ ꯅꯁꯥꯅ ꯄꯨꯊꯣꯔꯛꯂꯦ, ꯅꯠꯇ꯭ꯔꯥ? ꯅꯪ ꯀꯔꯝꯕ ꯃꯤꯅꯣ ꯍꯥꯏꯕꯁꯦ ꯑꯩ ꯌꯥꯝ ꯃꯨꯟꯅ ꯈꯪꯉꯤ꯫ ꯅꯪꯅꯕꯨ ꯀꯔꯤ ꯑꯐꯕ ꯊꯕꯛ ꯇꯧꯒꯗꯒꯦ?" "ꯇꯥꯆꯧ, ꯑꯩꯗꯤ ꯏꯅꯝꯃꯕꯨ ꯐꯨꯅꯕ ꯍꯥꯏꯈꯤꯕ ꯅꯠꯇꯦ꯫ ꯃꯥꯅ ꯁꯨꯅꯤꯡꯗ꯭ꯔꯤꯕ ꯇꯜꯂꯤꯕꯗꯣ ꯃꯗꯨ ꯐꯖꯅ ꯋꯥꯔꯤ ꯁꯥꯕꯤꯔꯒ ꯆꯨꯝꯊꯣꯛꯄꯤꯌꯨ ꯍꯥꯏꯕꯅꯤ꯫ ꯃꯥꯗꯤ ꯑꯩꯒꯤ ꯏꯅꯝꯃ ꯅꯠꯇꯦ, ꯏꯃꯥꯅꯤ꯫ ꯏꯃꯥ ꯏꯄꯥ ꯃꯁꯛ ꯈꯪꯍꯧꯗ꯭ꯔꯕꯤ ꯑꯩꯅ ꯏꯅꯝꯃꯕꯨ ꯏꯃꯥꯅꯤ ꯈꯟꯖꯔꯤꯕꯅꯤ꯫" "ꯀꯔꯤꯒꯤ ꯋꯥꯔꯤ ꯁꯥꯕ? ꯃꯣꯏꯁꯤꯗꯤ ꯋꯥꯔꯤ ꯁꯥꯕꯅ ꯌꯥꯔꯣꯏ, ꯐꯨꯔꯒ ꯐꯒꯗꯕꯅꯤ꯫" ꯎꯔꯤꯔꯩ ꯋꯥ ꯉꯥꯡꯗꯅ ꯃꯃꯥꯏ ꯅꯥꯜꯂꯒ ꯀꯞꯂꯒ ꯂꯩ꯫ "ꯑꯉꯥꯡꯁꯤꯅ ꯍꯥꯏꯔꯤꯕꯁꯦ ꯅꯪ ꯅꯅꯥꯗ ꯇꯥꯕ ꯅꯠꯇ꯭ꯔꯥ? ꯑꯉꯥꯡꯁꯤꯅ ꯅꯪꯕꯨ ꯃꯃꯥꯅꯤ ꯈꯟꯕ ꯉꯝꯂꯒ ꯅꯪꯅ ꯅꯆꯜꯁꯤꯕꯨ ꯅꯨꯡꯁꯤꯕ ꯉꯝꯗꯦ ꯅꯠꯇ꯭ꯔꯣ? ꯑꯩꯅ ꯅꯪꯉꯣꯟꯗꯒꯤ ꯑꯁꯥ ꯇꯧꯔꯤ, ꯅꯪꯅ ꯃꯔꯥꯏꯕꯛ ꯊꯤꯔꯕ ꯏꯆꯜꯁꯤꯕꯨ ꯅꯆꯥ ꯁꯛꯅ ꯅꯨꯡꯁꯤꯅ ꯂꯣꯏꯅꯕꯤꯒꯅꯤ ꯍꯥꯏꯗꯅ꯫ ꯑꯗꯨꯕꯨ ꯃꯗꯨꯒꯤ ꯃꯍꯨꯠꯇ ꯑꯣꯟꯁꯤꯜꯂꯒ ꯅꯪꯅ ꯑꯉꯥꯡꯁꯤꯕꯨ ꯑꯣꯠꯂꯤꯕ, ꯊꯤꯅ ꯉꯥꯡꯂꯤꯕ꯫ ꯅꯪꯅ ꯇꯨꯝꯗꯅ ꯍꯤꯞꯇꯅ ꯂꯩꯕ, ꯂꯩꯀꯥꯏ ꯀꯣꯏꯕ, ꯑꯗꯨꯒ ꯑꯉꯥꯡꯁꯤꯅ ꯌꯨꯝꯒꯤ ꯊꯕꯛ ꯄꯨꯝꯅꯃꯛ ꯇꯧꯕ꯫ ꯁꯤꯕꯨ ꯃꯧ ꯑꯃꯒꯤ ꯁꯥꯖꯠ? ꯈꯨꯝꯃꯨ ꯅꯆꯤꯟꯗꯣ!" ꯑꯃꯨꯛꯀꯁꯨ ꯐꯨꯒꯦ ꯇꯧꯏ, ꯆꯥꯎꯕꯅ ꯈꯥꯝꯃꯤ꯫ "ꯇꯥꯆꯧ, ꯌꯥꯔꯦ, ꯏꯅꯝꯃꯕꯨ ꯐꯨꯒꯅꯨ꯫ ꯎꯄꯥꯏ ꯂꯩꯇ꯭ꯔꯕ, ꯈꯨꯠ ꯍꯟꯕ ꯉꯝꯂꯔꯣꯏꯗꯕ ꯃꯤꯗ ꯍꯟꯖꯤꯟ ꯍꯟꯖꯤꯟ ꯈꯨꯠ ꯊꯥꯒꯅꯨ, ꯇꯥꯆꯧ꯫" "ꯑꯩꯅ ꯑꯔꯣꯏꯕ ꯑꯣꯏꯅ ꯍꯥꯏꯔꯤꯁꯤꯅꯤ, ꯉꯁꯤꯅ ꯉꯁꯤ ꯑꯣꯏꯔꯕꯁꯨ ꯑꯃꯨꯛ ꯍꯟꯅ ꯑꯗꯨꯒꯨꯝꯕ ꯋꯥ ꯉꯥꯡꯂꯕ ꯅꯪ ꯌꯨꯝꯁꯤꯗ ꯂꯩꯕ ꯌꯥꯔꯣꯏ, ꯅꯄꯥꯝ ꯆꯠꯀꯗꯕꯅꯤ꯫ ꯑꯗꯨꯒ ꯃꯧ ꯑꯃ ꯑꯣꯏꯔꯕꯗꯤ ꯃꯧ ꯑꯃꯒꯤ ꯅꯊꯧ ꯇꯧ꯫ ꯀꯔꯤꯒꯨꯝꯕ ꯑꯩꯅ ꯆꯠꯊꯣꯛꯈ꯭ꯔꯒ ꯅꯪꯅ ꯇꯧꯒꯗꯕ ꯊꯕꯛꯁꯤꯡ ꯑꯉꯥꯡꯁꯤ ꯇꯧꯍꯜꯂꯕ, ꯂꯩꯀꯥꯏꯗ ꯃꯤꯋꯥ ꯉꯥꯡꯅꯔꯕ, ꯅꯪꯕꯨ ꯑꯩꯅ ꯉꯥꯛꯄꯤꯕ ꯉꯝꯂꯣꯏ꯫ ꯃꯁꯤ ꯈꯪꯅ ꯆꯠꯂꯨ꯫" ꯂꯤꯟꯅ ꯃꯈꯨꯟ ꯆꯪꯂꯝꯗꯥꯏꯗ ꯆꯨꯝꯂꯛꯏ ꯍꯥꯏꯕꯒꯨꯝ ꯎꯔꯤꯔꯩ ꯉꯁꯤꯗꯤ ꯋꯥꯈꯜ ꯇꯥꯔꯛꯂꯦ꯫ "ꯃꯣꯏ ꯇꯥꯆꯧ, ꯑꯩ ꯌꯥꯝ ꯂꯥꯟꯈ꯭ꯔꯦ꯫ ꯑꯩꯕꯨ ꯉꯥꯛꯄꯤꯌꯨ꯫ ꯑꯩꯅ ꯏꯆꯜꯕꯨ ꯂꯥꯟꯅ ꯈꯜꯂꯨꯔꯦ꯫ ꯃꯥꯒꯤ ꯊꯃꯣꯏ ꯁꯣꯛꯅꯕ ꯋꯥ ꯑꯩꯅ ꯍꯥꯏꯔꯨꯔꯦ꯫ ꯃꯇꯨꯡꯗ ꯑꯁꯤꯒꯨꯝꯕ ꯋꯥ ꯑꯃꯨꯛ ꯍꯟꯅ ꯍꯥꯏꯔꯔꯣꯏ꯫ ꯏꯆꯜꯅꯗꯤ ꯑꯩꯕꯨ ꯍꯦꯛ ꯄꯣꯛꯄ ꯃꯃꯥꯅꯤ ꯈꯟꯕ ꯉꯝꯂꯒ, ꯑꯩꯅꯗꯤ ꯀꯔꯤꯒꯤ ꯑꯩꯒꯤ ꯍꯦꯛ ꯄꯣꯛꯆꯕ ꯏꯆꯥꯅꯤ ꯈꯟꯅ ꯅꯨꯡꯁꯤꯕ ꯉꯝꯂꯣꯏꯗꯧꯔꯤꯕꯅꯣ? ꯉꯁꯤ ꯍꯥꯏꯕ ꯅꯨꯃꯤꯠꯁꯤꯗꯒꯤ ꯏꯆꯜꯕꯨ ꯑꯩꯅ ꯅꯨꯡꯉꯥꯏꯅ ꯊꯝꯒꯅꯤ꯫ ꯊꯕꯛ ꯑꯝꯇ ꯌꯥꯎꯍꯜꯂꯣꯏ꯫ ꯑꯩꯅ ꯂꯣꯏꯅ ꯇꯧꯒꯅꯤ꯫ ꯃꯁꯦ ꯑꯩꯒꯤ ꯂꯦꯡꯗ꯭ꯔꯕ ꯋꯥꯁꯛ꯫ ꯃꯣꯏ ꯇꯥꯆꯧꯅ ꯁꯥꯈꯤ ꯑꯣꯏꯕꯅꯤ꯫" ꯑꯁꯤ ꯍꯥꯏꯔꯒ ꯈꯥꯕꯒꯤ ꯃꯈꯣꯡ ꯁꯣꯛꯂꯒ ꯈꯨꯔꯨꯝꯃꯤ꯫ "ꯏꯅꯝꯃ," ꯍꯥꯏꯔꯒ ꯆꯥꯎꯕ ꯎꯔꯤꯔꯩꯗ ꯀꯣꯜꯂꯒ ꯀꯞꯄꯤ꯫ "ꯅꯪꯗꯤ ꯏꯅꯝꯃ ꯅꯠꯇꯦ, ꯏꯃꯥꯅꯤ꯫ ꯑꯄꯪꯕꯤ ꯅꯆꯜ ꯑꯩꯕꯨ ꯑꯣꯛꯇꯁꯤꯡꯗ ꯋꯥꯔꯛꯄꯤꯌꯨꯀꯣ, ꯏꯃꯥ꯫" "ꯏꯅꯝꯃꯒꯤ ꯆꯥꯎꯕ, ꯀꯞꯀꯅꯨꯁꯦ꯫ ꯏꯅꯝꯃꯅ ꯅꯪꯕꯨ ꯀꯌꯥꯗ ꯋꯥꯍꯜꯂꯕꯅꯣ? ꯉꯁꯤꯗꯒꯤ ꯅꯪꯕꯨ ꯑꯃꯨꯛ ꯍꯟꯅ ꯋꯥꯍꯜꯂꯔꯣꯏ꯫ ꯅꯪꯕꯨ ꯏꯆꯥ ꯁꯛꯅ ꯂꯨꯅ ꯇꯧꯔꯅꯤ꯫ ꯅꯪꯅ ꯆꯠꯅꯤꯡꯕ ꯆꯠꯂꯨ, ꯆꯥꯅꯤꯡꯕ ꯆꯥꯎ, ꯅꯨꯡꯉꯥꯏꯅ ꯂꯩ꯫ ꯂꯩꯁꯥꯕꯤ ꯍꯥꯏꯁꯤꯗꯤ ꯃꯃꯥ ꯃꯄꯥꯒꯤ ꯃꯅꯥꯛꯇ ꯂꯩꯔꯤꯀꯥꯟꯗ ꯃꯅꯤꯡ ꯇꯝꯅ ꯅꯨꯡꯉꯥꯏꯒꯗꯕꯅꯤ꯫" ꯑꯁꯨꯝꯅ ꯅꯨꯃꯤꯠꯇꯨꯃ ꯍꯧꯈ꯭ꯔꯦ꯫ ꯃꯊꯪꯒꯤ ꯅꯨꯃꯤꯠꯅꯤ꯫ ꯂꯥꯏꯖꯒ ꯊꯔꯣꯒ ꯆꯥꯎꯕꯒꯤꯗꯤ ꯂꯥꯛꯏ꯫ ꯍꯦꯛ ꯆꯪꯂꯛꯄꯒ ꯎꯔꯤꯔꯩ ꯂꯩꯔꯝꯕꯗꯨ ꯎꯕꯗ ꯊꯔꯣꯅ, "ꯑꯁ, ꯇꯟꯈ꯭ꯔꯦꯗꯀꯣ꯫ ꯃꯣꯏ ꯃꯇꯩ ꯃꯅꯥꯎꯁꯦ ꯂꯩꯔꯝꯒꯅꯤ ꯈꯟꯕꯗ ꯆꯥꯎꯕ ꯏꯕꯦꯝꯃ ꯅꯣꯏꯗꯒ ꯂꯥꯛꯀꯗꯕꯁꯦ ꯇꯜꯂꯕꯅꯤ꯫ ꯑꯗꯨꯕꯨ ꯅꯪ ꯅꯨꯡꯁꯤꯃꯟꯕꯒꯤ ꯂꯥꯛꯑꯕꯅꯤꯀꯣ ꯑꯩꯈꯣꯏꯁꯦ꯫" ꯂꯥꯏꯖꯅ, "ꯀꯩꯅꯣ ꯅꯪ ꯍꯥꯏꯗꯣ? ꯃꯤ ꯇꯥꯈꯤꯅꯤ꯫" "ꯇꯥꯒꯦ ꯇꯥꯁꯅꯨ ꯀꯩꯅꯣ꯫ ꯅꯪꯁꯤ꯫" ꯑꯅꯤꯗꯨ ꯁꯨꯃꯥꯡꯗ ꯎꯔꯤꯔꯩ ꯂꯩꯔꯤꯕꯗꯨ ꯀꯧꯔꯝꯗꯅ, "ꯑꯣ ꯆꯥꯎꯕ, ꯆꯥꯎꯕ ꯇꯥꯕ꯭ꯔꯣ ꯅꯪꯕꯣ?" ꯎꯔꯤꯔꯩꯅ, "ꯅꯣꯏꯅꯤ ꯂꯥꯛꯏꯕ꯭ꯔꯣ? ꯂꯩꯕꯅꯤ, ꯂꯩꯕꯅꯤ, ꯆꯪꯉꯨ, ꯆꯪꯉꯨ꯫" ꯊꯔꯣꯅ ꯇꯞꯅ, "ꯑꯦ, ꯀꯩ ꯅꯨꯃꯤꯠꯅꯣ ꯉꯁꯤꯗꯤ? ꯂꯩꯀꯥꯏꯁꯦ ꯊꯥꯕꯜ ꯊꯣꯛꯑꯝꯃꯤꯅ꯫" ꯆꯥꯎꯕ ꯊꯣꯛꯂꯛꯏ꯫ "ꯂꯥꯛꯏꯔꯣ? ꯂꯥꯛꯑꯣ, ꯀꯥꯈꯠꯂꯣ꯫" ꯏꯃꯨꯡꯗ ꯆꯪꯈ꯭ꯔꯦ꯫ ꯊꯔꯣꯅ, "ꯀꯩꯅꯣ ꯉꯁꯤꯗꯤ ꯅꯣꯏ ꯏꯅꯝꯃꯁꯦ ꯑꯩꯈꯣꯏꯗꯒ ꯀꯧꯔꯛꯏ?" ꯆꯥꯎꯕ ꯅꯣꯛꯏ꯫ "ꯅꯠꯇꯦ, ꯀꯩꯅꯣ ꯇꯧꯔꯤꯁꯤ? ꯃꯪꯒ ꯆꯞ ꯃꯥꯟꯅꯩ ꯍꯥꯏꯕ꯫ ꯅꯍꯥꯟꯈꯩꯗꯤ ꯑꯩꯈꯣꯏ ꯂꯥꯛꯄꯗꯒꯁꯦ ꯄꯩꯊꯣꯛꯇꯅ ꯃꯁꯤꯗ ꯃꯨꯔꯨꯝ ꯃꯨꯔꯨꯝ ꯁꯣꯟꯗꯅ ꯏꯁꯤꯡ ꯁꯧꯕꯗꯧꯅ ꯃꯤ ꯑꯃꯒꯤ ꯃꯨꯔꯇꯤ ꯀꯥꯏꯈꯩ ꯂꯩꯕꯗꯣ ꯉꯁꯤꯗꯤ ꯍꯔꯥꯎ ꯍꯔꯥꯎꯒ ꯀꯧꯔꯛꯑꯦꯃꯤ꯫" ꯂꯥꯏꯖꯅ, "ꯌꯥꯔꯤꯕ ꯊꯔꯣ, ꯅꯪꯒꯤ ꯆꯤꯟꯁꯤꯁꯨ ꯏꯕꯦꯝꯃ꯫ ꯑꯦ, ꯇꯧꯕꯨ ꯇꯧꯗ꯭ꯔꯣ? ꯁꯤꯕꯨ ꯑꯩꯅ ꯍꯥꯏꯖꯤꯟꯕ꯭ꯔꯣ? ꯅꯣꯏꯁꯨ ꯈꯪꯉꯤꯗꯨꯅꯤ꯫" ꯆꯥꯎꯕꯅ, "ꯑꯗꯣ ꯅꯣꯏꯅꯤ ꯁꯨꯝ ꯂꯥꯛꯏꯔꯣ? ꯅꯠꯇ꯭ꯔꯒ?" ꯂꯥꯏꯖꯅ, "ꯏꯕꯦꯝꯃ, ꯑꯩꯈꯣꯏꯁꯦ ꯏꯄꯥ ꯄꯥꯈꯠꯅ ꯍꯣꯕꯦ ꯍꯣꯕꯦ ꯂꯥꯛꯏꯅꯤ ꯈꯪꯉꯕꯣ?" "ꯀꯩꯗꯧꯔꯒꯦ ꯍꯥꯏꯁꯦ?" ꯇꯥꯟꯖꯥꯁꯤꯗ ꯎꯔꯤꯔꯩ ꯆꯪꯉꯛꯏ꯫ "ꯆꯥꯎꯕ, ꯀꯩ ꯀꯩꯅꯣ ꯆꯥꯃꯤꯟꯅꯧꯑꯣ, ꯏꯅꯝꯃ ꯆꯥ ꯂꯣꯟꯕꯤꯔꯛꯀꯦ꯫" ꯑꯁꯤ ꯍꯥꯏꯔꯝꯂꯒ ꯎꯔꯤꯔꯩ ꯆꯥꯛꯈꯨꯝꯂꯣꯝꯗ ꯆꯪꯈ꯭ꯔꯦ꯫ ꯊꯔꯣꯅ, "ꯍꯩ, ꯅꯣꯏ ꯆꯥ ꯊꯛꯀꯗ꯭ꯔꯥ? ꯑꯩꯗꯤ ꯊꯛꯑꯣꯏꯀꯣ꯫" ꯆꯥꯎꯕꯅ, "ꯀꯩꯒꯤꯅꯣ ꯍꯥꯏꯁꯦ? ꯊꯛꯑꯣ, ꯀꯩꯗꯧꯔꯒꯦ ꯍꯥꯏꯁꯦ?" "ꯑꯩ ꯉꯝꯃꯣꯏ, ꯑꯩ ꯀꯤꯖꯩ꯫" ꯂꯥꯏꯁꯤꯅ ꯇꯧꯔꯤꯁꯤꯕꯨ꯫ ꯃꯁꯤꯒꯤ ꯅꯨꯄꯤꯁꯤ ꯃꯁꯤ ꯀꯃꯥꯏ ꯈꯪꯅꯅꯤ ꯑꯩꯗꯤ? ꯑꯣ, ꯅꯣꯏ ꯊꯛꯑꯣ, ꯑꯩꯗꯤ ꯊꯛꯑꯣꯏ ꯍꯥꯏꯕꯅꯤ ꯀꯩꯅꯣ꯫ ꯑꯩ ꯁꯤꯕ ꯌꯥꯗ꯭ꯔꯤꯌꯦ꯫ ꯍꯌꯦꯡ ꯍꯪꯆꯤꯠ ꯆꯦꯟꯗꯧꯔꯀꯥꯟꯁꯤꯗ ꯑꯩ ꯉꯝꯃꯣꯏ, ꯉꯝꯃꯣꯏ꯫ ꯑꯍꯨꯝꯗꯨ ꯋꯥ ꯂꯥꯎꯅ ꯅꯣꯛꯏ, ꯑꯗꯨꯒ ꯂꯥꯏꯖꯅ ꯃꯈꯥ ꯇꯥꯔꯛꯏ ꯂꯣꯟꯅ, "ꯑꯣ, ꯅꯣꯏ ꯇꯥ ꯃꯥꯟꯖꯗꯣ ꯑꯩꯈꯣꯏꯗ ꯂꯩꯍꯧꯏ꯫" ꯆꯥꯎꯕ ꯄꯥꯈꯠꯅ, "ꯑꯦ, ꯀꯩꯒꯤ ꯃꯥꯗꯤ? ꯅꯪꯅ ꯅꯍꯥꯟ ꯀꯩ ꯀꯩꯅꯣ ꯈꯔ ꯍꯥꯏꯔꯝꯕꯗꯨꯗ ꯃꯥꯗꯤ ꯀꯔꯤ ꯈꯜꯂꯨꯔꯕꯅꯣ ꯈꯪꯗꯦ꯫ ꯅꯪ ꯂꯧꯗ꯭ꯔꯗꯤ ꯁꯤꯔꯅꯤ꯫ ꯑꯗꯨꯅ ꯑꯩꯕꯨ ꯌꯥꯅꯕ ꯈꯔ ꯍꯥꯏꯅꯕꯤꯌꯨ ꯍꯥꯏꯕ ꯂꯥꯛꯏꯅꯦ꯫" ꯑꯁ, ꯂꯣꯏꯔꯦꯍꯦ, ꯑꯗꯨꯒꯤ ꯑꯣꯏꯔꯦ꯫ ꯕꯦꯝꯃ, ꯅꯪꯁꯨ ꯊꯃꯣꯏꯗꯣ ꯀꯟꯃꯟꯈ꯭ꯔꯦ꯫ ꯀꯣꯛ ꯌꯥꯕꯤꯔꯒꯦ ꯍꯥꯏꯗꯦ꯫ ꯃꯤꯕꯨ ꯑꯁꯨꯛ ꯋꯥꯍꯜꯂꯤꯕ ꯀꯩꯒꯤꯅꯣ? ꯍꯤꯡꯆꯥꯕꯤ, ꯅꯪꯅ ꯀꯔꯤꯒꯨꯝꯕ ꯌꯥꯗ꯭ꯔꯗꯤ ꯃꯥꯟꯗ ꯁꯤꯕꯒꯤ ꯗꯥꯏꯇꯗꯣ ꯅꯪꯅ ꯄꯨꯒꯗꯕꯅꯤ꯫ ꯑꯁ, ꯀꯤꯕꯨ ꯀꯤꯖꯩꯅꯦ꯫ ꯎꯔꯤꯔꯩ ꯆꯥ ꯄꯨꯊꯣꯔꯛꯏ꯫ ꯀꯩ ꯋꯥꯔꯤꯅꯣ ꯅꯣꯏꯒꯤꯗꯨꯕꯣ? ꯌꯥꯝ ꯍꯔꯥꯎꯅ ꯁꯥꯟꯅꯩꯀꯣ, ꯌꯥꯝ ꯅꯨꯡꯉꯥꯏꯗꯧ ꯃꯥꯜꯂꯤ꯫ ꯁꯦ, ꯁꯦ, ꯆꯥꯁꯤ ꯊꯛꯅꯔꯣ꯫ ꯁꯦ, ꯂꯥꯏꯖꯥ, ꯊꯔꯣ, ꯅꯣꯏꯅꯤ ꯇꯣꯏꯅ ꯇꯣꯏꯅ ꯂꯥꯛꯎꯀꯣ꯫ ꯑꯩꯈꯣꯏ ꯆꯥꯎꯕꯁꯦ ꯈꯔ ꯈꯔ ꯀꯣꯏꯕ ꯄꯨꯕꯤꯌꯨ꯫ ꯃꯇꯣꯝꯇ ꯌꯨꯝꯁꯤꯗ ꯃꯥ ꯇꯧꯐꯝ ꯈꯪꯗ꯭ꯔꯦꯕ꯫ ꯂꯥꯏꯖꯒ ꯊꯔꯣꯒ ꯃꯃꯤꯠ ꯌꯦꯡꯅꯔꯒ, "ꯍꯣꯏ, ꯏꯅꯝꯃ꯫" ꯑꯁꯨꯝꯅ ꯅꯨꯃꯤꯠꯇꯨꯒꯤ ꯅꯨꯃꯤꯗꯥꯡꯋꯥꯏꯔꯝ ꯁꯤꯡꯖꯨ ꯆꯥꯐꯝꯗ ꯄꯨꯂꯞ ꯁꯤꯡꯖꯨ ꯆꯥꯃꯤꯟꯅꯔꯕ ꯇꯨꯡꯗ ꯆꯥꯎꯕ ꯃꯥꯟꯖꯅ ꯄꯨꯗꯨꯅ ꯆꯠꯈ꯭ꯔꯦ꯫ ꯃꯊꯪꯒꯤ ꯅꯨꯃꯤꯠꯇ ꯄꯥꯎ ꯍꯥꯏꯗꯣꯛꯄ ꯂꯥꯛꯄꯗꯒꯤ ꯑꯍꯜꯁꯤꯡ ꯌꯥꯅꯔꯗꯨꯅ ꯆꯥꯎꯕ ꯈꯥꯕꯒ ꯎꯔꯤꯔꯩꯒꯅ ꯑꯍꯣꯡ ꯑꯋꯨꯟ ꯆꯥꯎꯅ ꯄꯤꯗꯨꯅ ꯂꯨꯍꯣꯡꯕꯤꯔꯦ꯫ ꯆꯥꯎꯕꯒ ꯃꯥꯟꯖꯒꯁꯨ ꯅꯨꯡꯁꯤ ꯆꯥꯟꯅꯅ ꯂꯩꯈ꯭ꯔꯦ꯫ ꯁꯣꯝꯗꯁꯨ ꯈꯥꯕꯒ ꯎꯔꯤꯔꯩꯒꯁꯨ ꯃꯆꯥ ꯃꯁꯨ ꯌꯥꯎꯗꯨꯅ ꯅꯨꯡꯉꯥꯏꯅ ꯄꯥꯟꯈꯤ꯫